ꯀꯗꯥꯏ ꯀꯗꯥꯏꯗ ꯂꯩꯈ꯭ꯔꯖꯥꯠꯅꯣꯅꯦ? ꯍꯩ, ꯃꯃꯥ, ꯅꯪꯕꯨ ꯆꯥꯒꯗꯨ ꯂꯣꯏꯗ꯭ꯔꯤꯕ꯭ꯔꯣ? ꯆꯥꯗꯨ ꯊꯛꯅꯅꯕ ꯇꯧꯔꯁꯤꯗꯅ꯫ ꯀꯩꯅꯣ ꯀꯀꯥ, ꯉꯁꯤꯗꯤ ꯌꯥꯝ ꯉꯜꯂꯤꯗ꯫ ꯑꯦ, ꯊꯣꯏꯕ, ꯅꯪ ꯂꯥꯛꯑꯕ꯭ꯔꯥ? ꯍꯣꯏ ꯀꯀꯥ꯫ ꯅꯪ ꯉꯥꯏꯔꯝꯂꯤꯕꯅꯤꯅꯦꯍꯦ꯫ ꯀꯀꯥ, ꯉꯁꯤꯒꯤ ꯆꯥꯒ ꯊꯛꯈ꯭ꯔꯕꯣ? ꯑꯁ, ꯉꯁꯤꯗꯤ ꯅꯦꯅꯦꯒꯤ ꯆꯥꯗꯣ ꯊꯛꯄ ꯍꯦꯛ ꯐꯪꯍꯧꯗꯦꯗ꯫ ꯆꯥꯒ ꯊꯛꯇ꯭ꯔꯤꯗ꯫ ꯅꯣꯏ ꯅꯅꯦꯅꯅꯦ ꯆꯥ ꯂꯣꯟꯈ꯭ꯔꯤꯌꯦ꯫ ꯂꯥꯛꯑꯣ, ꯐꯝꯃꯣ, ꯐꯝꯃꯣ, ꯐꯝꯃꯣ꯫ ꯁꯦ, ꯁꯦ, ꯆꯥ ꯉꯥꯏꯕ ꯑꯣꯏꯅꯅꯦ, ꯅꯪꯒ ꯋꯥꯔꯤ ꯈꯔ ꯁꯥꯁꯤ꯫ ꯅꯪꯒ ꯋꯥꯔꯤ ꯁꯥꯟꯅꯅꯤꯡꯗꯅ ꯑꯩꯁꯨ ꯉꯥꯏꯔꯝꯂꯤꯕꯅꯤꯅꯦꯍꯦ꯫ ꯅꯪ ꯂꯥꯛꯄ ꯌꯥꯝ ꯐꯔꯦ꯫ ꯀꯩ ꯂꯩꯒꯦ ꯀꯀꯥ? ꯀꯔꯤ ꯊꯕꯛ? ꯊꯣꯏꯕ, ꯉꯁꯤꯁꯦ ꯏꯔꯤꯛꯇꯣ ꯌꯨꯝꯗ ꯂꯥꯛꯀꯗꯕꯅꯤ꯫ ꯍꯧꯖꯤꯛ ꯑꯌꯨꯛꯀꯤ ꯄꯨꯡ 10:30ꯗ ꯑꯦꯌꯥꯔꯄꯣꯔꯠꯇ ꯊꯨꯡꯂꯒꯗꯕꯅꯤ꯫ ꯑꯩꯅ ꯂꯧꯕ ꯆꯠꯀꯦꯅ ꯈꯜꯂꯝꯕꯅꯤ꯫ ꯑꯩꯁꯨ ꯉꯔꯥꯡ ꯅꯉꯣꯟꯗ ꯍꯥꯏꯍꯧꯗ꯭ꯔꯦ꯫ ꯑꯗꯨꯗ ꯀꯀꯥꯁꯦ ꯐꯔꯛ ꯑꯃ ꯏꯇꯥ ꯇꯥꯔꯦꯅꯦꯍꯦ꯫ ꯏꯔꯤꯛ ꯂꯧꯕ ꯆꯠꯄꯒꯤ ꯑꯣꯏꯔꯒꯗꯤ ꯀꯀꯥ, ꯑꯩꯅ ꯁꯨꯝ ꯆꯠꯂꯁꯨ ꯌꯥꯏꯗ꯫ ꯑꯗꯨꯒꯤꯕꯨ ꯑꯩꯉꯣꯟꯗ ꯍꯥꯏꯔꯁꯨ ꯌꯥꯕꯗꯨꯕꯨ꯫ ꯑꯗꯨꯅꯤ ꯊꯣꯏꯕ, ꯑꯩꯅ ꯍꯥꯏꯒꯦ ꯈꯜꯂꯝꯕꯁꯨ꯫ ꯅꯪꯅ ꯆꯠꯂꯒꯦ ꯍꯥꯏꯔꯕꯅꯤꯅꯅꯦ, ꯀꯀꯥ ꯌꯥꯝ ꯅꯨꯡꯉꯥꯏꯔꯦ꯫ ꯑꯗꯨ ꯅꯪ ꯊꯕꯛ ꯑꯆꯤꯟꯕꯀꯗꯤ ꯂꯩꯇꯦꯀꯣ? ꯊꯣꯏꯗꯣꯛꯄ ꯑꯆꯤꯟꯕ ꯂꯩꯇꯦꯗ ꯀꯀꯥ꯫ ꯐꯔꯦ, ꯐꯔꯦ, ꯑꯗꯨ ꯑꯣꯏꯗꯤ ꯌꯥꯝ ꯐꯔꯦ꯫ ꯄꯨꯡ 10:30 ꯍꯥꯏꯕꯅꯤꯀꯣ ꯀꯀꯥ? ꯍꯣꯏꯅꯦ, ꯍꯣꯏꯅꯦ꯫ ꯑꯗꯣ ꯅꯪ ꯉꯟꯅꯗꯤ ꯆꯠꯂꯨꯍꯦ꯫ ꯅꯆꯟꯅꯨꯄꯤꯗꯣ ꯌꯥꯝ ꯁꯥꯎꯒꯟꯕꯅꯤꯀꯣ꯫ ꯃꯥꯒꯤꯅꯦ, ꯍꯥꯏꯅꯤ ꯍꯥꯏꯔꯣꯏ ꯈꯪꯗꯕꯤꯗꯣ ꯑꯃꯨꯛ ꯇꯧꯁꯤꯜꯂꯛꯀꯅꯤꯀꯣ꯫ ꯍꯣꯏ ꯀꯀꯥ, ꯑꯩ ꯉꯟꯅ ꯆꯠꯅꯕ ꯇꯧꯒꯦ꯫ ꯑꯁ, ꯆꯥ ꯉꯥꯏꯕꯗ ꯅꯦꯅꯦ ꯂꯥꯛꯄ꯭ꯔꯥ ꯌꯦꯡꯕꯗ ꯉꯛꯀꯁꯦ ꯂꯣꯏ ꯇꯦꯛ ꯇꯧꯔꯦꯗ ꯅꯦꯅꯦ꯫ ꯃꯁꯤꯅ ꯉꯥꯡꯊꯣꯔꯛꯄꯁꯤ ꯃꯥꯕ꯫ ꯃꯈꯣꯏ ꯕꯕꯥ, ꯆꯥꯁꯤꯗ ꯂꯩꯖꯔꯦ꯫ ꯊꯣꯏꯕ, ꯆꯥ ꯊꯛꯁꯤꯁꯦ꯫ ꯑꯗꯣ, ꯅꯣꯏ ꯀꯀꯥꯒ ꯀꯩ ꯋꯥꯔꯤ ꯁꯥꯟꯅꯔꯝꯂꯤꯕꯅꯣꯅꯦ? ꯏꯅꯦ, ꯀꯀꯥꯁꯦ ꯊꯕꯛ ꯑꯃ ꯆꯠꯀꯅꯤ ꯍꯥꯏ꯫ ꯏꯔꯤꯛ ꯂꯧꯕ ꯆꯠꯄꯗꯣ ꯐꯔꯛ ꯇꯥꯔꯦ ꯍꯥꯏ꯫ ꯑꯗꯨꯅ ꯑꯩ ꯑꯣꯏꯅ ꯑꯦꯌꯥꯔꯄꯣꯔꯠꯇ ꯂꯧꯕ ꯆꯠꯅꯕ ꯀꯀꯥꯅ ꯍꯥꯏꯔꯝꯕꯅꯤ꯫ ꯄꯨꯡꯁꯤꯗꯤ 8:30 ꯇꯥꯗꯣꯔꯦꯗꯅ꯫ ꯍꯥꯏ, ꯊꯣꯏꯕ, ꯅꯣꯏ ꯅꯦꯅꯦꯒ ꯋꯥꯔꯤ ꯁꯥꯟꯅꯍꯧꯈꯣ꯫ ꯑꯩ ꯆꯠꯅꯅꯕꯅꯦ ꯑꯃꯨꯛꯇ ꯁꯦꯝ ꯁꯥꯔꯨꯈꯤꯒꯦ꯫ ꯍꯣꯏ ꯀꯀꯥ꯫ ꯈꯪꯗ꯭ꯔꯦꯗ ꯊꯣꯏꯕ, ꯅꯦꯅꯦꯁꯦ ꯃꯊꯥ ꯌꯥꯝꯅ ꯁꯥꯏ꯫ ꯑꯃꯔꯣꯝꯗ ꯏꯔꯤꯛꯅ ꯌꯨꯝ ꯊꯣꯛꯂꯛꯄꯁꯦ ꯅꯦꯅꯦ ꯌꯥꯝꯅ ꯍꯔꯥꯎꯏ꯫ ꯏꯆꯤꯛ ꯆꯤꯛꯂꯕ ꯌꯨꯝꯁꯦ ꯈꯔꯗꯤ ꯑꯍꯣꯡꯕ ꯂꯥꯛꯂꯅꯤ꯫ ꯃꯥ ꯂꯩꯇꯕ ꯌꯨꯝꯁꯦ ꯌꯨꯝ ꯌꯨꯝ ꯃꯥꯟꯗꯦ꯫ ꯑꯗꯨꯒ ꯑꯃꯔꯣꯝꯗꯅ ꯑꯩꯒꯤ ꯊꯃꯣꯏꯁꯦ ꯌꯥꯝꯅ ꯋꯥꯏ꯫ ꯑꯩꯁꯨ ꯈꯪꯉꯤ ꯅꯦꯅꯦ, ꯅꯦꯅꯦꯅ ꯈꯜꯂꯤꯕ ꯋꯥꯈꯜ, ꯊꯃꯣꯏꯗ ꯊꯝꯂꯤꯕ ꯑꯋꯥꯕꯗꯣ꯫ ꯅꯦꯅꯦꯅ ꯏꯔꯤꯛꯄꯨ ꯀꯌꯥꯒꯤ ꯃꯇꯤꯛ ꯅꯨꯡꯁꯤꯖꯕ, ꯑꯗꯨꯒ ꯏꯔꯤꯛꯅ ꯅꯦꯅꯦꯕꯨ ꯌꯦꯠꯅꯕ ꯑꯃꯨꯛ ꯈꯜꯂꯤꯕ꯫ ꯑꯗꯨꯕꯨ ꯅꯦꯅꯦ, ꯌꯥꯝ ꯍꯦꯟꯖꯤꯟꯅꯁꯨ ꯈꯟꯕꯤꯔꯨꯅꯨꯗ꯫ ꯑꯉꯥꯡ ꯑꯣꯏꯔꯤꯕꯒꯤ ꯋꯥꯈꯜ ꯃꯄꯨꯡ ꯐꯥꯗꯕꯒꯤ ꯇꯧꯖꯔꯤꯅꯤ꯫ ꯅꯣꯡꯃ ꯅꯠꯇ꯭ꯔꯒ ꯅꯣꯡꯃꯗꯤ ꯃꯥꯁꯨ ꯏꯅꯦꯕꯨ ꯃꯃꯥꯃꯛꯅꯤ ꯈꯜꯂꯛꯀꯅꯤꯗ꯫ ꯊꯣꯏꯕ, ꯑꯩꯁꯨ ꯃꯥꯅ ꯋꯥꯈꯜ ꯇꯥꯔꯛꯄ, ꯑꯩꯕꯨ ꯃꯥꯅ ꯃꯃꯥꯃꯛꯅꯤ ꯈꯜꯂꯛꯇꯨꯅ ꯃꯥꯒꯤ ꯃꯆꯤꯜꯅ ꯏꯃꯥ ꯍꯥꯏꯅ ꯀꯧꯔꯛꯄ ꯃꯤꯀꯨꯞꯇꯣ ꯉꯥꯏꯔꯤꯕꯅꯦ ꯊꯣꯏꯕ꯫ ꯅꯦꯅꯦ꯫ ꯏꯪꯈꯣꯜꯁꯤꯗ ꯄꯣꯠ ꯊꯥꯕꯁꯦ ꯑꯃꯨꯛꯇꯪ ꯂꯣꯏꯁꯤꯟꯃꯤꯟꯅꯁꯦ ꯍꯥꯏꯕꯅꯦꯕ꯫ ꯑꯌꯨꯛ ꯑꯉꯟꯕꯁꯤꯗ ꯀꯗꯥꯏ ꯆꯠꯈ꯭ꯔꯕꯅꯣ ꯈꯪꯗꯦꯕ꯫ ꯅꯠꯇꯦ, ꯃꯇꯦꯛꯁꯤꯗ ꯉꯥꯏꯔꯕꯅꯦꯕ꯫ ꯑꯩꯅ ꯃꯈꯣꯏ ꯄꯥꯕꯨꯡ, ꯃꯇꯦꯛꯁꯦ ꯀꯣꯕꯤ ꯊꯥꯖꯟꯁꯦꯅ ꯉꯔꯥꯡꯗꯅꯦꯕ ꯍꯥꯏꯈ꯭ꯔꯤꯕꯁꯦ꯫ ꯏꯁ, ꯋꯥꯍꯩꯗꯒꯗꯤ ꯍꯣꯏ ꯍꯣꯏꯒ ꯍꯥꯏꯔꯝꯃꯤ꯫ ꯍꯧꯖꯤꯛꯅ ꯂꯩꯔꯝꯗ꯭ꯔꯦꯕꯁꯦ꯫ ꯏꯁ, ꯋꯥꯕꯅꯁꯨ ꯂꯣꯏꯔꯦ ꯇꯧꯔꯤꯁꯦ꯫ ꯑꯩꯕꯨ ꯉꯥꯛꯇꯪ ꯄꯣꯊꯥꯈꯤꯁꯤꯔꯥꯅꯦ? ꯍꯩꯁ, ꯅꯨꯡꯁꯥꯅꯦꯅ ꯇꯧꯔꯤꯁꯦ ꯑꯣꯟꯊꯣꯛꯅꯁꯨ ꯁꯥꯈ꯭ꯔꯦ ꯋꯥꯅꯤ꯫ ꯑꯌꯨꯛ ꯉꯟꯅꯗꯒꯤ ꯍꯦꯛꯇ ꯊꯣꯛꯑꯕ꯭ꯔꯥ ꯈꯪꯗꯦ꯫ ꯃꯔꯛꯁꯤꯗ ꯑꯩꯈꯣꯏ ꯅꯨꯄꯤꯒꯤ ꯏꯁꯧ ꯑꯅꯤꯃꯛꯁꯦ ꯄꯥꯔꯦ꯫ ꯐꯖꯔꯦꯅꯦ ꯑꯩꯗꯤ꯫ ꯑꯃꯨꯛ ꯍꯪꯍꯧꯗ꯭ꯔꯦ꯫ ꯄꯩꯊꯣꯛꯄꯒ ꯄꯣꯝꯊꯣꯛꯄꯒ꯫ ꯑꯁ! ꯃꯁꯤꯒꯤ ꯃꯊꯥꯁꯤꯁꯨ ꯑꯉꯛꯄ ꯑꯃꯅꯤ꯫ ꯍꯥꯏ, ꯀꯩꯗꯧꯔꯒꯦꯅꯦ ꯅꯪꯕꯣ? ꯅꯠꯇꯦ, ꯅꯣꯡ ꯐꯨꯡ ꯉꯥꯟꯕꯗꯒꯤ ꯃꯨꯔꯨꯝ ꯃꯨꯔꯨꯝꯗ ꯁꯣꯜꯂꯒ ꯂꯩꯔꯤꯗꯨꯕꯣ? ꯅꯠꯇꯦ, ꯀꯅꯥꯅ ꯀꯔꯤ ꯑꯃꯨꯛ ꯍꯥꯏꯖꯤꯜꯂꯝꯃꯒꯦ ꯃꯤ? ꯀꯅꯥꯅꯣꯅꯦ ꯑꯩꯒꯤ ꯂꯦꯝꯁꯨ ꯂꯦꯝꯗꯕꯤ ꯂꯦꯝꯕꯤꯗ ꯑꯁꯨꯛ ꯊꯤꯅ ꯁꯥꯎꯍꯜꯂꯝꯃꯤꯁꯤꯕꯣ? ꯍꯦꯔꯥ, ꯅꯥꯞꯆꯥꯗꯕ, ꯑꯩ ꯂꯩꯔꯤ ꯈꯪꯅ ꯈꯪꯅ꯫ ꯍꯦ, ꯀꯅꯥꯅꯣ ꯍꯥꯏꯌꯨꯁꯦ? ꯑꯝꯇ ꯍꯥꯏꯌꯨ, ꯀꯩꯗꯧꯔꯒꯦ? ꯇꯥꯅꯤꯡꯗꯦꯀꯣ, ꯃꯈꯣꯏ ꯄꯥꯕꯨꯡ꯫ ꯑꯩꯉꯣꯟꯗ ꯋꯥꯒ ꯑꯝꯇ ꯉꯥꯡꯕꯤꯔꯛꯀꯅꯨ꯫ ꯍꯩꯃꯥ, ꯍꯩꯃꯥ꯫ ꯂꯨꯗꯧꯔꯤꯗ ꯇꯧꯔꯤꯁꯦ꯫ ꯅꯠꯇꯦ, ꯅꯪꯅ ꯉꯁꯥꯏ ꯑꯌꯨꯛ ꯑꯉꯟꯕꯗꯒꯤꯅꯦ, ꯃꯨꯔꯨꯝ ꯃꯨꯔꯨꯝ ꯁꯣꯜꯂꯒ, ꯁꯦ, ꯅꯅꯥꯇꯣꯟꯒꯥꯏꯗꯣ, ꯁꯦ, ꯆꯐꯨꯃꯨꯛ ꯆꯥꯎꯅ ꯏꯁꯧ ꯇꯧꯔꯤꯗꯣ꯫ ꯅꯠꯇꯦ, ꯀꯩꯗꯧꯔꯒꯦ? ꯀꯔꯤꯒꯤꯅꯣ ꯍꯥꯏꯕ ꯋꯥꯅꯤ꯫ ꯅꯠꯇꯦ, ꯑꯩꯅ ꯃꯈꯣꯏ ꯄꯥꯕꯨꯡꯗ ꯉꯔꯥꯡ ꯀꯩ ꯍꯥꯏꯈꯤꯒꯦꯕ? ꯀꯩ ꯍꯥꯏꯈꯤꯒꯦꯕ? ꯇꯧꯅꯨ, ꯇꯧꯅꯨ, ꯑꯩ ꯁꯥꯎꯖꯔꯛꯀꯅꯤꯀꯣ꯫ ꯅꯠꯇꯦ ꯃꯃꯥ, ꯉꯔꯥꯡ ꯅꯪꯕꯨ ꯑꯩꯉꯣꯟꯗ ꯀꯔꯤ ꯍꯥꯏꯈꯤꯒꯦꯅꯦ? ꯏꯪꯈꯣꯜ ꯃꯇꯦꯛꯁꯤ ꯀꯣꯕꯤ ꯊꯥꯖꯟꯁꯦꯅ ꯑꯩꯅ ꯉꯔꯥꯡ ꯍꯥꯏꯈꯤꯕ ꯅꯠꯇ꯭ꯔꯕ? ꯍꯩꯃꯥ, ꯍꯩꯃꯥ, ꯆꯨꯝꯃꯤꯅꯦ ꯃꯃꯥ꯫ ꯑꯁ, ꯑꯩꯗꯤ ꯀꯥꯎꯔꯨꯔꯦꯍꯦ ꯃꯃꯥ꯫ ꯏꯁ, ꯑꯌꯨꯛꯁꯤꯗ ꯃꯀꯦꯒ ꯁꯦꯝꯃꯗꯅ꯫ ꯅꯠꯇꯦ, ꯀꯗꯥꯏ ꯆꯠꯂꯨꯏꯅꯣꯕ? ꯃꯈꯣꯏ ꯄꯥꯕꯨꯡ, ꯅꯪꯁꯦ ꯑꯩꯗꯤ ꯌꯥꯝ ꯆꯤꯡꯅꯔꯛꯑꯦꯕꯣ꯫ ꯍꯣꯇꯦꯜ ꯐꯝꯕꯤ ꯄꯤꯁꯛꯇꯣ ꯅꯪꯒ ꯀꯣꯏꯅꯔꯕ꯭ꯔꯕ? ꯍꯩ! ꯀꯔꯤ ꯋꯥꯉꯥꯡ ꯁꯉꯥꯡꯅꯣ ꯈꯪꯗꯦ ꯃꯤ꯫ ꯂꯋꯥꯏ ꯂꯨꯇꯣꯟꯁꯤꯗꯒꯤ ꯍꯦꯛꯇ ꯂꯥꯛꯊꯔꯛꯏ꯫ ꯅꯠꯇꯦ ꯃꯃꯥ, ꯅꯪꯒꯤ ꯏꯁꯧꯁꯤꯕꯨ ꯂꯥꯡꯅꯤꯡꯉꯥꯏ ꯂꯩꯇ꯭ꯔꯗꯅ ꯑꯩꯉꯣꯟꯗ ꯗꯥꯏꯔꯦꯛ ꯍꯦꯛꯇ ꯂꯥꯡꯁꯤꯜꯂꯛꯑꯕ꯭ꯔꯣ? ꯇꯧꯅꯨ, ꯇꯧꯅꯨ꯫ ꯅꯣꯏ ꯅꯨꯄꯤꯒꯤꯅꯦ, ꯅꯣꯏ ꯅꯨꯄꯤꯒꯤ ꯍꯧꯅꯕꯤ ꯈꯝꯕꯜ ꯆꯥꯎꯔꯤꯅꯤ ꯈꯣꯠꯂꯤꯅꯤꯅꯅꯦ ꯇꯧ ꯁꯥꯕꯗꯣ ꯇꯧꯅꯨ, ꯇꯧꯅꯨ꯫ ꯅꯥꯞ ꯆꯥꯗꯕ, ꯅꯆꯤꯟ ꯅꯔꯩ ꯀꯦꯟꯒꯗꯕ ꯋꯥꯉꯥꯡ ꯁꯉꯥꯡ꯫ ꯑꯁ, ꯊꯕꯛ ꯃꯌꯥꯝꯁꯤꯒ꯫ ꯏꯁ, ꯏꯁ, ꯀꯩ ꯊꯕꯛ? ꯀꯩ ꯊꯕꯛꯅꯣꯕ? ꯑꯩꯗꯤ ꯈꯪꯕꯨ ꯈꯪꯗꯦꯅꯦ꯫ ꯃꯈꯣꯏ ꯄꯥꯕꯨꯡꯁꯦ ꯊꯕꯛ ꯀꯌꯥꯝ ꯆꯤꯟꯕ ꯑꯣꯐꯤꯁꯥꯔ ꯑꯣꯏꯔꯦ꯫ ꯑꯣꯍꯣ, ꯑꯩ ꯈꯪꯖꯍꯧꯗ꯭ꯔꯦ꯫ ꯌꯥꯔꯦꯗ, ꯌꯥꯔꯦꯗ, ꯃꯃꯥ꯫ ꯅꯠꯇꯦ, ꯍꯟꯅꯨꯔꯕ ꯀꯥꯟꯁꯤꯗ ꯑꯃꯨꯛ ꯑꯣꯏꯅꯕꯤꯒ ꯇꯧꯔꯤꯗꯨꯕꯨ, ꯅꯠꯇꯦ, ꯅꯆꯥꯅꯨꯄꯤ ꯂꯩꯁꯥꯕꯤ ꯐꯥꯔꯀꯥꯟꯁꯤꯗ ꯅꯠꯇꯦ, ꯅꯪꯕꯨ ꯏꯀꯥꯏꯕꯒ ꯐꯥꯎꯗ꯭ꯔꯕꯣ? ꯑꯣ, ꯑꯩꯅ ꯉꯁꯥꯏꯗꯒꯤ ꯁꯥꯎꯔꯤꯁꯤꯗꯤ ꯃꯈꯣꯏ ꯄꯥꯕꯨꯡꯗꯗꯤ ꯑꯣꯏꯅꯕ ꯑꯣꯏꯅ ꯊꯣꯛꯑꯕ꯫ ꯌꯥꯔꯦ, ꯌꯥꯔꯦ, ꯏꯃꯨꯡꯗ ꯑꯃꯨꯛꯇ ꯆꯪꯕꯤꯈ꯭ꯔꯣ꯫ ꯑꯩꯗꯤ ꯅꯍꯥꯟꯈꯩꯒꯤꯕꯨ ꯈꯪꯗ꯭ꯔꯤꯌꯦ꯫ ꯑꯩꯈꯣꯏ ꯅꯨꯄꯤꯁꯤꯗꯤ ꯑꯍꯜ ꯑꯣꯏꯁꯜꯂꯛ ꯑꯣꯏꯁꯜꯂꯛꯑꯒ ꯍꯅꯨꯖꯔꯁꯨ ꯏꯁꯧ ꯂꯥꯡꯉ ꯂꯥꯡꯉꯒ ꯐꯖꯕ ꯍꯦꯟꯀꯠꯂꯛꯏꯌꯦ꯫ ꯍꯥ? ꯅꯨꯡꯉꯥꯏꯗꯧꯔꯤꯗ꯫ ꯑꯣ, ꯐꯔꯦ, ꯐꯔꯦ꯫ ꯁꯦ, ꯊꯕꯛ ꯏꯟꯈꯥꯡꯁꯦ ꯑꯩ ꯂꯣꯏꯁꯤꯟꯕꯤꯔꯝꯃꯒꯦ꯫ ꯆꯪꯉꯨ, ꯅꯪ ꯏꯃꯨꯡꯒꯤ ꯀꯔꯤ ꯀꯔꯤꯅꯣ ꯈꯔ ꯂꯣꯏꯁꯤꯜꯂꯨꯔꯣ, ꯆꯠꯂꯣ꯫ ꯑꯗꯨꯃꯥꯏꯅ ꯉꯁꯥꯏꯅ ꯍꯥꯏꯔꯗꯤ ꯑꯩꯅ ꯁꯥꯎꯔꯤꯁꯦ ꯁꯥꯎꯈꯤꯗ꯭ꯔꯕ? ꯑꯩꯅꯦ, ꯐꯤ ꯁꯨꯒꯦꯅ ꯊꯅꯝꯕꯅꯦ꯫ ꯑꯃꯨꯛꯇꯪ ꯂꯣꯏꯁꯤꯜꯂꯨꯈꯤꯒꯦ꯫ ꯏꯃꯥ! ꯏꯃꯥ! ꯀꯥꯏꯗ ꯑꯃꯨꯛ ꯆꯠꯈ꯭ꯔꯖꯥꯠꯅꯣ? ꯍꯥꯏ, ꯆꯥꯇꯣꯝꯕꯤ, ꯀꯩꯗꯧꯔꯒꯦꯅꯦ ꯅꯪꯕꯨ ꯇꯨꯃꯤꯟꯅ ꯂꯦꯞꯄꯒ ꯂꯩꯔꯤꯗꯨꯕꯣ? ꯑꯩꯅ ꯑꯗꯨ ꯀꯟꯅ ꯀꯧꯔꯤꯁꯤꯕꯨ ꯇꯨꯃꯤꯟꯅ ꯂꯩꯌꯦꯒ ꯍꯥꯏ꯫ ꯕꯕꯥ! ꯕꯕꯥꯎ! ꯀꯔꯤ ꯇꯧꯔꯒꯦꯅꯦ ꯏꯕꯦꯝꯃ ꯅꯪꯕꯣ? ꯀꯩꯗꯧꯔꯒꯦ? ꯏꯃꯥꯗꯤ? ꯏꯍꯦ, ꯅꯃꯥ ꯂꯩꯇꯕꯒꯤ ꯑꯣꯏꯔꯦ ꯅꯪꯅ ꯉꯁꯥꯏꯗꯒꯤ ꯁꯨꯒꯠꯂꯒ ꯂꯦꯞꯄꯤꯁꯤꯗꯤ꯫ ꯅꯃꯥꯗꯨꯕꯨ ꯁ꯭ꯋꯥꯏꯗ ꯍꯧꯖꯤꯛꯇ ꯂꯩꯔꯝꯒꯨꯝ ꯂꯥꯛꯀꯨꯝ꯫ ꯑꯩꯒꯤ ꯏꯆꯥ ꯊꯣꯏꯕꯤꯁꯦ ꯉꯁꯤꯗꯤ ꯐꯖꯔꯦꯍꯦ, ꯂꯥꯏ ꯃꯆꯥꯃꯨꯛꯇꯒꯤ ꯍꯦꯜꯂꯤꯍꯦ꯫ ꯃꯄꯥ ꯂꯧꯕꯅꯔ ꯀꯔꯤꯅꯣ? ꯑꯩꯒꯤ ꯏꯆꯥꯅꯤ ꯍꯥꯏꯕꯗ ꯆꯣꯞꯇꯤ ꯆꯣꯞꯇ꯭ꯔꯦꯗꯅ꯫ ꯍꯥ? ꯍꯧꯔꯛꯑꯗꯝꯅꯤ ꯑꯩꯈꯣꯏ ꯕꯥꯏ ꯍꯧꯅꯕꯤꯁꯦ꯫ ꯍꯥꯏ, ꯀꯩꯗꯧꯔꯒꯦ ꯅꯪꯅ ꯅꯃꯥ ꯍꯪꯂꯤꯕꯣ? ꯅꯠꯇꯦ, ꯅꯪꯕꯨ ꯀꯗꯥꯏ ꯆꯠꯀꯦ ꯍꯥꯏꯔꯤꯅꯣ? ꯕꯕꯥ, ꯑꯩꯅ ꯐꯅꯦꯛ ꯁꯥꯕꯗꯣ ꯂꯪ ꯂꯣꯏꯊꯣꯛꯈ꯭ꯔꯦꯕ꯫ ꯑꯗꯨ ꯏꯝꯐꯥꯜ ꯆꯠꯂꯨꯒꯦ ꯇꯧꯕꯅꯤ꯫ ꯂꯪꯁꯨ ꯂꯩꯔꯛꯀꯦ, ꯑꯗꯨꯒ ꯐꯨꯔꯤꯠ ꯑꯃꯇꯪꯒ ꯂꯩꯔꯛꯀꯦ ꯇꯧꯕ꯫ ꯑꯣ, ꯑꯣ꯫ ꯑꯗꯨꯗ ꯁꯦꯜ ꯈꯔ ꯋꯥꯠꯂꯦ꯫ ꯑꯗꯨꯒꯤꯅꯦ ꯏꯃꯥ ꯍꯪꯉꯤꯁꯦ꯫ ꯈꯪꯗ꯭ꯔꯦ ꯇꯧꯔꯤꯁꯦ, ꯄꯩꯁꯥꯒꯤ ꯃꯊꯧ ꯉꯥꯛꯇꯅꯤꯗꯣ, ꯇꯧꯗꯕꯁꯨ ꯌꯥꯗꯕ꯫ ꯁꯦꯜꯅ ꯀꯌꯥ ꯋꯥꯠꯂꯤꯕ? ꯅꯪꯉꯣꯟꯗꯕꯨ ꯁꯦꯜ ꯀꯌꯥ ꯌꯥꯎꯔꯒꯦꯅꯦ? ꯅꯠꯇꯦ, ꯅꯪꯕꯨ ꯀꯅꯥꯒ ꯆꯠꯇꯧꯔꯤꯕꯅꯣ? ꯃꯦꯝꯆꯥꯒ ꯆꯠꯇꯣꯏꯅꯦ꯫ ꯁꯦꯜꯕꯨꯗꯤ ꯈꯔ ꯌꯥꯎꯔꯦ ꯕꯕꯥ꯫ ꯑꯗꯣ ꯑꯩꯉꯣꯟꯗ ꯌꯥꯎꯔꯤꯁꯤꯅꯗꯤ ꯀꯣꯟꯅꯔꯔꯣꯏ꯫ ꯃꯦꯝꯆꯥꯁꯨ ꯊꯣꯛꯂꯛꯑꯅꯤ꯫ ꯑꯗꯣ ꯕꯕꯥ, ꯕꯕꯥꯗ ꯌꯥꯎꯔꯗꯤ ꯈꯔ ꯄꯤꯔꯛꯑꯣꯕ꯫ ꯑꯩ ꯊꯦꯡꯈ꯭ꯔꯦꯕ꯫ ꯑꯩꯉꯣꯟꯗꯁꯨ ꯉꯁꯥꯏ ꯅꯣꯏ ꯇꯥ ꯇꯣꯝꯕꯤꯅꯨꯡꯅ ꯄꯤꯔꯝꯕ ꯄꯩꯁꯥꯗꯤ꯫ ꯑꯁ꯫ ꯁꯦ, ꯁꯦ, ꯁꯦ꯫ ꯂꯨꯄꯥ 3,000ꯗꯤ ꯌꯥꯎꯔꯦ꯫ ꯁꯤꯅ ꯌꯥꯔꯗ꯭ꯔꯣ? ꯑꯁ, ꯁꯤ ꯑꯣꯏꯔꯗꯤ ꯌꯥꯔꯅꯤ꯫ ꯂꯥꯏꯖꯥ, ꯂꯣꯏꯁꯜꯂꯕꯣ? ꯂꯣꯏꯔꯦ, ꯂꯣꯏꯔꯦ꯫ ꯆꯠꯂꯁꯦ꯫ ꯕꯕꯥ, ꯆꯠꯂꯨꯈꯤꯒꯦ꯫ ꯐꯔꯦ, ꯐꯔꯦ꯫ ꯍꯥꯏ, ꯊꯦꯡꯅ ꯃꯝꯅ ꯍꯜꯂꯛꯀꯅꯨꯀꯣ꯫ ꯂꯥꯏꯖꯥ, ꯄꯥꯎ ꯑꯃ ꯇꯝꯕꯤꯌꯨꯔꯥ? ꯑꯦ, ꯀꯩ ꯄꯥꯎꯅꯣ ꯍꯥꯏꯁꯦ? ꯅꯪꯒꯤ ꯄꯥꯎꯁꯦ ꯌꯥꯝ ꯂꯨꯕꯒ ꯃꯥꯜꯂꯤꯀꯣ꯫ ꯅꯠꯇꯦ, ꯗꯥ ꯆꯥꯎꯊꯣꯏꯅꯒ ꯆꯦꯜꯂꯁꯤꯒ ꯍꯥꯏꯔꯛꯏꯔꯕ? ꯅꯠꯇꯦꯍꯦ ꯅꯪꯁꯨ, ꯚꯥꯞ ꯐꯔ ꯕꯨꯠ ꯊꯣꯛꯑꯦ ꯑꯗꯨꯅꯤ꯫ ꯑꯦ, ꯑꯗꯨꯗꯤ ꯀꯅꯥꯏ ꯄꯥꯎꯅꯣ? ꯍꯥꯏꯔꯣꯗꯅ꯫ ꯑꯣ, ꯑꯗꯨꯕꯨꯔꯣ? ꯅꯣꯏꯒꯤ ꯗꯥ ꯊꯣꯏꯕꯒꯤ ꯄꯥꯎꯅꯦꯕ꯫ ꯑꯦ, ꯗꯥ ꯊꯣꯏꯒꯤ? ꯅꯠꯇꯦ ꯃꯦꯝꯆꯥ, ꯗꯥ ꯊꯣꯏ ꯀꯩꯗꯧꯔꯒꯦ? ꯃꯥꯕꯨ ꯅꯨꯄꯤꯒ ꯆꯦꯜꯂꯦ ꯍꯥꯏꯕ꯭ꯔꯣ? ꯇꯥꯅꯤꯡꯗꯦꯍꯦ! ꯃꯥꯒꯤ ꯑꯣꯚꯔ ꯑꯦꯛꯇꯤꯡꯁꯦ ꯑꯃꯨꯛ ꯇꯧꯔꯛꯑꯦ꯫ ꯑꯗꯨꯗꯤ ꯍꯥꯏꯔꯣꯗꯅ, ꯁꯨꯝ ꯉꯥꯡ ꯂꯩ ꯍꯥꯏꯕ꯫ ꯅꯠꯇꯦ, ꯃꯥꯅ ꯑꯩ ꯍꯪꯉꯛꯏꯔꯕ? ꯅꯨꯡꯁꯤꯌꯦꯒ ꯍꯥꯏꯔꯛꯏꯔꯕ? ꯁꯦ, ꯑꯝꯇ ꯍꯥꯏꯔꯛꯑꯣꯕ, ꯍꯥꯏꯔꯛꯑꯣ꯫ ꯑꯁ, ꯃꯁꯤ ꯅꯨꯄꯤꯁꯤꯗꯤꯕ, ꯂꯞꯇ ꯕ꯭ꯂꯥꯏꯟ ꯐꯖꯅ ꯑꯣꯏꯔꯦ꯫ ꯑꯣ꯫ ꯌꯥꯔꯦ, ꯌꯥꯔꯦ, ꯍꯥꯏꯔꯛꯑꯅꯨ꯫ ꯀꯩꯁꯨ ꯅꯠꯇꯦꯁꯦ, ꯗꯥ ꯊꯣꯏꯕꯗꯣ ꯀꯥꯏ ꯆꯠꯂꯤꯅꯣ ꯈꯪꯗꯦ꯫ ꯃꯁꯥ ꯌꯥꯝ ꯅꯥꯟꯅ ꯒꯥꯔꯤ ꯊꯧꯔ ꯆꯠꯈꯤ꯫ ꯑꯦ, ꯑꯁꯦꯡꯕꯩꯔꯣ? ꯃꯥꯅꯦꯃꯤ, ꯃꯥꯒꯤꯗꯣ ꯅꯨꯄꯤ ꯎꯅꯕ ꯆꯠꯄ ꯃꯥꯜꯂꯤꯕꯣ꯫ ꯃꯦꯝꯆꯥ, ꯑꯩꯒꯤ ꯅꯨꯡꯁꯤꯕꯗꯤ ꯑꯩ ꯈꯛꯀꯤꯅꯤ꯫ ꯑꯩꯅꯇ ꯃꯥꯕꯨ ꯅꯨꯡꯁꯤꯖꯕꯅꯤ꯫ ꯑꯩꯒꯤ ꯅꯨꯡꯁꯤꯕꯁꯦ ꯃꯥꯅ ꯈꯪꯕꯤꯔꯛꯀꯅꯤ ꯍꯥꯏꯕ ꯑꯩ ꯊꯥꯖꯔꯛꯇ꯭ꯔꯦꯗ꯫ ꯃꯥꯒꯤꯁꯨ ꯃꯥꯅ ꯅꯨꯡꯁꯤꯖꯕꯤ ꯀꯅꯥꯒꯨꯝꯕꯤ ꯑꯃ ꯂꯩꯔꯝꯒꯅꯤꯀꯣ꯫ ꯂꯥꯏꯖꯥ, ꯅꯪ ꯋꯥꯈꯜ ꯌꯥꯝ ꯄꯤꯛꯁꯜꯂꯦ꯫ ꯀꯞꯀꯅꯨꯁꯦ, ꯑꯩꯅ ꯐꯥꯒꯤ ꯇꯧꯕꯅꯦ꯫ ꯗꯥ ꯊꯣꯏꯕꯗꯣ ꯊꯕꯛ ꯆꯠꯄ ꯑꯣꯏꯔꯝꯅꯤꯌꯦ꯫ ꯑꯩꯅ ꯃꯥꯕꯨ ꯅꯨꯡꯁꯤꯖꯕꯁꯦ ꯄꯨꯟꯁꯤ ꯆꯨꯞꯄ ꯃꯥꯅ ꯈꯪꯉꯔꯣꯏꯗ꯭ꯔꯥ, ꯃꯦꯝꯆꯥ? ꯂꯥꯏꯖꯥ, ꯑꯗꯨꯃꯥꯏꯅ ꯈꯟꯒꯅꯨ꯫ ꯁꯦ, ꯅꯪꯒꯤ ꯅꯇꯥ ꯁꯛꯇ ꯆꯨꯗ ꯐꯤꯒꯔꯗ ꯋꯥꯠꯇꯕꯤ ꯑꯩ ꯂꯩꯁꯤꯗꯤ꯫ ꯑꯩꯅ ꯅꯪꯒꯤ ꯅꯨꯡꯁꯤꯕꯗꯣ ꯗꯥ ꯊꯣꯏꯕꯗ ꯁꯣꯏꯗꯅ ꯈꯪꯍꯟꯗꯣꯏꯅꯦ꯫ ꯑꯩ ꯀꯩꯁꯨꯝ ꯈꯟꯗꯦꯗ, ꯃꯦꯝꯆꯥ꯫ ꯃꯥꯅ ꯍꯔꯥꯎꯅ ꯂꯩꯕꯗꯣ ꯑꯗꯨꯅꯤ ꯑꯩꯅ ꯄꯥꯝꯂꯤꯁꯤꯁꯨ꯫ ꯑꯦ, ꯀꯞꯄꯤꯔꯣ ꯅꯪꯒꯤꯁꯦ? ꯌꯥꯝ ꯄꯛꯇꯤꯌꯦ꯫ ꯉꯥꯏꯍꯥꯛ ꯑꯃꯨꯛ ꯅꯣꯛ, ꯉꯥꯏꯍꯥꯛ ꯑꯃꯨꯛ ꯀꯞ꯫ ꯅꯪ ꯑꯣꯚꯔ ꯊꯤꯡꯀꯤꯡ ꯌꯥꯝ ꯑꯣꯏꯔꯦꯕꯨ꯫ ꯑꯗꯨꯃꯥꯏ ꯇꯧꯅꯣ, ꯐꯠꯇꯦ꯫ It's very bad. ꯅꯪꯒꯤ ꯏꯪꯂꯤꯁꯁꯤꯗꯤꯕ ꯄꯦꯜꯂꯕꯅꯤ꯫ ꯇꯥꯈꯠꯄ! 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 ꯇꯥꯎ! ꯇꯥꯎ! ꯑꯁ! ꯀꯩꯗꯧꯔꯒꯦ ꯅꯪꯅ ꯄꯪꯀꯧꯗ ꯀꯧꯔꯤꯁꯤꯕꯣ? ꯅꯠꯇꯦ, ꯂꯥꯏꯒ ꯇꯣꯛꯈ꯭ꯔꯒ ꯃꯧ ꯅꯍꯥꯒ ꯑꯣꯛꯅꯔꯕꯣ ꯅꯪꯕꯣ? ꯂꯥꯏ ꯑꯣꯛꯅꯕ ꯅꯠꯇꯦꯃꯦ, ꯂꯥꯏꯖ ꯂꯥꯛꯑꯦ ꯇꯨ꯫ ꯍꯥ? ꯀꯗꯥꯏ? ꯑꯥꯏ, ꯏꯇꯥꯎ, ꯂꯥꯏꯖ ꯂꯩꯌꯦꯅꯦ꯫ ꯏꯇꯥꯎ, ꯁꯦ, ꯑꯩꯒꯤ ꯁꯝꯂꯥꯁꯦ ꯑꯝꯇ ꯌꯥꯔꯕ ꯌꯦꯡꯉꯨꯁꯦ꯫ ꯅꯠꯇꯦ, ꯑꯩꯒꯤ ꯂꯨꯛꯁꯤꯕꯨ ꯏꯐ ꯐꯖꯗ꯭ꯔꯕꯣ? ꯅꯠꯇꯦ, ꯍꯤꯔꯣ ꯀꯥꯏꯗꯨ ꯃꯥꯟꯗ꯭ꯔꯕꯣ ꯏꯇꯥꯎ ꯅꯪꯕꯣ? ꯍꯣꯏꯗ, ꯍꯣꯏꯗ, ꯈꯨꯜꯁꯤꯗ ꯏꯇꯥꯎꯃꯨꯛ ꯐꯖꯕ ꯀꯅꯥ ꯂꯩꯒꯦꯅꯦ, ꯍꯥ? ꯏꯇꯥꯎꯁꯤꯃ꯫ ꯇꯥꯈꯠꯄ! ꯊꯣꯏꯕꯅꯕꯨꯗꯤ ꯈꯔꯕꯨꯗꯤ ꯍꯦꯜꯂꯤꯀꯣ ꯏꯇꯥꯎꯗꯒꯤ ꯐꯖꯕꯁꯦ꯫ ꯀꯔꯤ? ꯍꯩ, ꯁꯛꯊꯤꯕ! ꯅꯞꯊꯤ ꯊꯥꯡ! ꯅꯪ ꯑꯩ ꯁꯥꯎꯔꯛꯀꯅꯤꯀꯣ! ꯂꯥꯏꯖꯥ, ꯑꯗꯩꯁꯤꯕꯨ ꯇꯥꯃꯣ ꯇꯥꯈꯠꯄ ꯅꯠꯇ꯭ꯔꯣ? ꯃꯥꯅꯤꯅꯦ꯫ ꯑꯁ, ꯀꯩꯗꯧꯔꯤꯖꯥꯠꯅꯣ? ꯆꯠꯀꯗꯕꯒ ꯌꯥꯝ ꯇꯜꯂꯦ꯫ ꯍꯜꯂꯁꯤꯔꯥ? ꯁꯛꯇꯥꯃꯛꯅꯦ, ꯃꯤꯡꯃꯛꯅꯦ, ꯃꯣꯏ ꯃꯃꯥ ꯃꯄꯥꯅ ꯑꯣꯟꯊꯣꯛꯅ ꯆꯥꯟꯅꯅ ꯊꯣꯜꯂꯦ꯫ ꯂꯥꯛꯑꯣ, ꯇꯨꯃꯤꯟ ꯆꯠꯁꯦ꯫ ꯍꯣꯏ, ꯆꯠꯂꯁꯤ ꯂꯥꯛꯑꯣ꯫ ꯂꯥꯏꯖꯥ, ꯑꯝꯇ ꯉꯥꯏꯈꯣ꯫ ꯀꯩ ꯍꯥꯏꯒꯦ, ꯇꯥꯃꯩꯄꯥ? ꯀꯩꯅꯣꯅꯤꯗ, ꯃꯦꯝꯆꯥ, ꯅꯪꯅꯅꯦ ꯑꯩꯒꯤ ꯂꯥꯏꯖꯥꯅ ꯑꯩꯈꯣꯏ ꯏꯇꯥꯎꯒꯤ ꯑꯣꯏꯕꯗ ꯄꯛꯆꯅꯤ ꯈꯟꯗꯅ ꯅꯨꯡꯁꯤ ꯍꯥꯏꯒꯦꯅ ꯉꯥꯏꯔꯝꯕꯅꯤꯅꯦ꯫ ꯀꯔꯤ ꯍꯥꯏꯅꯤꯡꯉꯤ? ꯇꯥꯃꯩꯄꯥ, ꯐꯦꯁ ꯔꯥꯎꯟꯗꯣ ꯄꯥꯛꯄꯩ ꯃꯇꯤꯛ ꯏꯀꯥꯏꯕꯁꯨ ꯑꯣꯟꯊꯣꯛꯅ ꯈꯪꯈꯤꯗ꯭ꯔꯦ꯫ ꯆꯠꯊꯣꯛꯁꯦ, ꯍꯟꯇꯣꯛꯑꯣ, ꯑꯩꯈꯣꯏ ꯂꯝꯕꯤ ꯊꯥꯗꯣꯛ꯫ ꯑꯦ, ꯏꯟꯗꯅꯒ ꯇꯧꯏꯅꯦꯍꯦ꯫ ꯄꯨꯔꯥ ꯕꯦꯔꯥꯅꯤ ꯁꯤꯗꯤ꯫ ꯄꯨꯔꯥ ꯑꯐꯥꯎꯕꯤꯅꯤ ꯃꯁꯦ꯫ ꯂꯥꯏꯖꯥ! ꯂꯥꯏꯖꯥ, ꯅꯪ ꯀꯗꯥꯏ ꯆꯠꯀꯦꯅ ꯊꯣꯛꯂꯛꯏꯅꯣꯅꯦ? ꯉꯁꯤꯗꯤ ꯅꯪ ꯗꯥ ꯇꯥꯈꯠꯄꯒꯤ ꯄꯥꯎꯈꯨꯝꯗꯨꯇꯪ ꯄꯤꯔꯝꯃꯨꯗꯅ꯫ ꯅꯠꯇꯦ, ꯃꯗꯨ ꯄꯤꯔꯝꯗ꯭ꯔꯒꯗꯤ ꯂꯥꯏꯖꯥ ꯅꯪ ꯆꯠꯄ ꯌꯥꯔꯔꯣꯏ꯫ ꯇꯥ ꯇꯥꯈꯠꯄ, ꯁꯨꯃꯥꯏꯅ ꯂꯝꯕꯤ ꯂꯝꯈꯥꯡꯗ ꯉꯥꯏꯔꯝꯕꯁꯦ ꯉꯁꯤꯅ ꯑꯔꯣꯏꯕ ꯑꯣꯏꯕꯤꯌꯨ꯫ ꯑꯗꯨꯒ ꯑꯃꯅ, ꯑꯩꯒꯤ ꯄꯥꯎꯈꯨꯝꯗꯤ ꯍꯟꯗꯛ ꯃꯄꯣꯛꯇꯤ ꯂꯥꯏꯔꯗꯅ ꯃꯄꯣꯛ ꯃꯄꯣꯛ ꯈꯨꯗꯤꯡꯗ ꯅꯪꯒꯤ ꯄꯥꯎꯈꯨꯝ ꯐꯪꯂꯣꯏ꯫ ꯍꯟꯗꯣꯛꯑꯣꯁꯦ, ꯆꯠꯀꯦ꯫ ꯍꯣꯏ, ꯂꯥꯏꯖꯥ! ꯅꯪ ꯗꯥ ꯇꯥꯈꯠꯄꯅ ꯍꯥꯏꯕ ꯋꯥꯁꯦ ꯅꯪ ꯍꯦꯛ ꯌꯥꯗ꯭ꯔꯕ? ꯅꯪ ꯑꯐꯕꯗꯤ ꯈꯛ ꯑꯣꯏꯔꯔꯣꯏꯍꯦ꯫ ꯁ꯭ꯌꯥ, ꯅꯨꯄꯤ ꯃꯆꯥ ꯃꯥꯅꯒ ꯑꯩꯅ ꯍꯥꯏꯕ ꯋꯥꯒ ꯇꯥꯁꯟꯅꯗꯕꯤꯒꯤ ꯇꯧꯔꯗꯅ꯫ ꯍꯣꯏ, ꯍꯥꯏꯕꯤꯒꯦ ꯇꯥꯖꯧ ꯍꯦ! ꯃꯄꯣꯛ ꯃꯄꯣꯛ ꯈꯨꯗꯤꯡꯗꯅꯦ, ꯅꯪꯗꯤ ꯑꯩꯒꯤꯅꯦ꯫ ꯁꯤꯃ ꯅꯪꯒꯤ ꯗꯥ ꯇꯥꯈꯠꯄꯒꯤꯅꯦ, ꯂꯦꯡꯗ꯭ꯔꯕ ꯋꯥꯁꯛꯅꯤꯀꯣ! ꯍꯩꯁ, ꯄꯨꯡꯁꯤꯗꯤ 10:30 ꯇꯥꯔꯦꯅꯦ꯫ ꯑꯁ, ꯑꯩꯁꯨꯅꯦ, ꯐꯅ ꯉꯟꯅꯗꯤ ꯊꯣꯛꯂꯛꯄꯅꯦ ꯌꯨꯝꯗꯒꯤ꯫ ꯏꯔꯤꯛꯇꯨꯕꯨ ꯆꯠꯈ꯭ꯔꯖꯥꯠꯂꯅꯦ? ꯑꯁ, ꯑꯃꯨꯛ ꯊꯦꯡꯅ ꯂꯥꯛꯑꯦꯅ ꯏꯁꯧ ꯂꯥꯡꯖꯜꯂꯛꯇꯅꯅꯦ꯫ ꯑꯦ ꯏꯁꯣꯔ, ꯅꯅꯥꯏꯕꯨ ꯏꯁꯧ ꯏꯔꯤꯛꯇꯒꯤ ꯑꯃꯨꯛꯇꯗꯤ ꯀꯟꯕꯤꯌꯨ꯫ ꯅꯅꯥꯏ ꯈꯨꯔꯨꯝꯖꯔꯤꯀꯣ꯫ ꯀꯗꯥꯏꯗ ꯂꯩꯔꯤꯖꯥꯠꯅꯣ? ꯀꯩꯅꯣ ꯊꯣꯏꯕ? ꯍꯩꯠ, ꯈꯪꯉꯤꯅꯦꯍꯦ, ꯕꯨꯠꯁꯤꯗꯤ꯫ ꯅꯊꯟꯗ ꯃꯨꯔꯨꯝ ꯃꯨꯔꯨꯝ ꯁꯣꯜꯂꯤꯗꯨꯅ꯫ ꯑꯩ ꯁꯤꯗ ꯂꯩꯀꯣ꯫ ꯑꯁꯨꯛ ꯌꯥꯝ ꯊꯦꯡꯉꯛꯏꯁꯦ ꯀꯩꯒꯤꯅꯣꯕ, ꯍꯥ? ꯍꯥ? ꯑꯩꯅ ꯉꯥꯏꯔꯛꯏꯁꯦ ꯀꯌꯥꯝ ꯀꯨꯏꯔꯒꯦꯕ ꯅꯪ ꯈꯪꯕ꯭ꯔꯕ? ꯍꯣꯏꯗꯤ ꯏꯕꯦꯝꯃ, ꯅꯪꯒꯤ ꯏꯁꯧꯁꯤꯅꯦ ꯂꯋꯥꯏꯗ ꯍꯦꯛꯇ ꯂꯥꯛꯊꯔꯛꯄ꯫ ꯅꯠꯇꯦ, ꯅꯪꯒꯤ ꯃꯤꯠꯇꯨꯗ ꯑꯩꯁꯤꯕꯨ ꯌꯦꯟꯕꯥ ꯂꯥꯕ ꯑꯣꯏꯅ ꯎꯔꯕ꯭ꯔꯕ? ꯇꯧꯅꯨ, ꯇꯧꯅꯨ꯫ ꯑꯩꯁꯨꯅꯦ, ꯉꯟꯅꯗꯤ ꯌꯨꯝꯗꯒꯤ ꯊꯣꯛꯆꯔꯛꯄꯅꯤ꯫ ꯁꯛ ꯈꯨꯀꯥꯛꯁꯤꯒ ꯃꯤꯅꯤꯠ 10ꯈꯛ ꯃꯥꯅ ꯉꯥꯏꯕꯒꯤꯕꯨ꯫ ꯁꯛꯅꯦꯅ ꯁꯦꯝꯕ꯭ꯔꯥꯡꯒꯤ ꯃꯥꯜꯂꯕ꯫ ꯇꯧꯔꯤꯁꯦ ꯌꯦꯡꯉꯨ, ꯁꯛꯇꯥꯁꯤꯒ ꯃꯨꯟꯅꯒꯁꯨ ꯌꯦꯡ ꯁꯥꯔꯤ꯫ ꯑꯣꯏ, ꯍꯦꯔꯣ ꯁꯥꯕ, ꯆꯠꯁꯤ ꯂꯥꯛꯑꯣ꯫ ꯑꯩꯕꯨ ꯅꯪꯒꯤ ꯍꯦꯔꯣꯏꯟꯒ ꯃꯥꯜꯂꯨꯔꯕꯣ, ꯍꯥ? ꯑꯗꯨꯛ ꯃꯨꯟꯅꯒ ꯌꯦꯡꯂꯒ ꯂꯩꯗꯨꯅ꯫ ꯌꯥꯔꯦꯗ ꯁꯦꯝꯕ꯭ꯔꯥꯡ, ꯁꯛꯇꯥꯗꯨꯒ ꯑꯩꯒꯤ ꯍꯦꯔꯣꯏꯟ ꯀꯥꯏꯅ ꯑꯣꯏꯁꯨ ꯑꯣꯏꯔꯣꯏꯗꯕꯗ꯫ ꯆꯠꯁꯤ ꯂꯥꯛꯑꯣ꯫ ꯑꯣ, ꯁꯅꯥ ꯏꯕꯦꯝꯃ, ꯅꯉꯣꯟꯗꯒꯤ ꯑꯩꯅ ꯆꯍꯤ 6ꯃꯨꯛꯇꯤ ꯍꯟꯕꯅꯤ꯫ ꯅꯠꯇꯦ, ꯅꯪ ꯃꯤꯡꯒꯧꯗꯨꯕꯨ ꯍꯧꯖꯤꯛ ꯐꯥꯎꯕ ꯑꯉꯥꯡ ꯑꯣꯏꯔꯤꯉꯩꯗꯒꯤ ꯀꯧꯔꯛꯄꯗꯨ ꯂꯩꯁꯥꯕꯤ ꯐꯥꯔꯕꯣ ꯑꯗꯨꯝ ꯀꯧꯒꯦ ꯍꯥꯏꯔꯕ? ꯏꯁ, ꯏꯁ꯫ ꯍꯣ, ꯗꯥ ꯊꯣꯏꯕ꯫ ꯍꯣ, ꯗꯥ ꯊꯣꯏꯕꯧ꯫ ꯍꯣ, ꯑꯗꯨꯅꯤꯗꯅ꯫ ꯑꯝꯇ ꯈꯨꯝꯍꯧꯒꯦꯗꯦꯍꯦ꯫ ꯍꯥꯎ꯫ ꯗꯥ ꯊꯣꯏꯕ, ꯅꯪ ꯁꯛꯀ ꯌꯥꯝ ꯐꯖꯔꯝꯃꯦꯀꯣ꯫ ꯐꯤꯒꯔꯁꯨ ꯅꯨꯄꯥꯗ ꯅꯨꯄꯥ ꯃꯥꯜꯂꯝꯃꯦ ꯍꯥꯏꯕ꯫ ꯈꯔ ꯇꯧꯔꯛꯀꯅꯤ꯫ ꯑꯗꯨꯝ ꯌꯥꯕꯅꯤ꯫ ꯋꯥꯈꯜꯗꯣ ꯑꯃꯨꯛ ꯑꯩꯅ ꯁꯛ ꯐꯖꯔꯦ ꯀꯥꯏꯅ ꯍꯥꯏꯕꯁꯤꯗ, ꯍꯥꯟꯅꯗꯤ ꯅꯪꯁꯦ ꯅꯁꯛ ꯌꯥꯝ ꯊꯤꯕꯅꯦ꯫ ꯑꯗꯨꯅ ꯍꯥꯏꯕꯤꯕꯅꯦ꯫ ꯏꯁ, ꯑꯩꯕꯣ? ꯍꯣꯏ, ꯅꯪꯁꯦ ꯍꯦꯔꯣ ꯌꯥꯝ ꯃꯥꯜꯂꯕꯗꯣ꯫ ꯃꯤꯅꯁꯨ ꯑꯩꯁꯦ ꯀꯥꯏꯀꯨ ꯃꯥꯜꯂꯤ ꯌꯥꯝ ꯍꯥꯏꯅꯩꯌꯦ꯫ ꯃꯥꯜꯂꯤ, ꯃꯥꯜꯂꯤ꯫ ꯒꯥꯔꯤꯗꯣ ꯁꯤꯗ ꯑꯝꯇ ꯈꯥꯝꯃꯨꯅꯦ꯫ ꯀꯩꯗꯧꯔꯒꯦ? ꯆꯥꯛ ꯂꯥꯝꯕꯅ ꯄꯨꯛꯁꯦ ꯌꯥꯗ꯭ꯔꯦ ꯍꯥꯏꯕ꯫ ꯀꯩꯅꯣꯝꯃ ꯆꯥꯈꯤꯁꯦ ꯇꯧꯕꯅꯦ꯫ ꯂꯥꯛꯑꯣ꯫ ꯅꯪ ꯒꯥꯔꯤ ꯃꯅꯨꯡꯗ ꯁꯨꯝ ꯐꯝꯃꯒ ꯂꯩꯔꯒꯦ ꯍꯥꯏꯔꯣ? ꯑꯩ ꯁꯤ ꯁꯨꯝ ꯂꯩꯔꯝꯃꯒꯦ, ꯅꯪ ꯆꯥꯎꯔꯣ꯫ ꯍꯣꯏ ꯏꯕꯨꯡꯉꯣ, ꯌꯥꯝ ꯅꯦꯝꯃꯒ ꯁꯥꯔꯅꯨ꯫ ꯅꯪꯉꯣꯟꯗ ꯑꯩ ꯁꯦꯜ ꯀꯩꯁꯨ ꯄꯨꯊꯣꯛꯑꯣ ꯍꯥꯏꯔꯣꯏꯌꯦ꯫ ꯑꯗꯨꯏ ꯅꯠꯇꯦꯍꯦ꯫ ꯅꯪ ꯆꯠꯂꯣ, ꯆꯥꯖꯧꯔꯣ꯫ ꯑꯩ ꯅꯨꯄꯤ ꯑꯉꯥꯡꯒ ꯁꯨꯃꯥꯏꯅ ꯆꯥꯃꯤꯟꯅꯕꯁꯦ ꯀꯌꯥ ꯍꯩꯅꯗꯕ꯫ ꯁꯤ ꯅꯨꯄꯥꯁꯦ ꯌꯥꯝ ꯄꯪꯉꯤꯅ꯫ ꯍꯣ, ꯑꯩꯁꯦ ꯂꯩꯁꯥꯕꯤꯅꯦ, ꯂꯩꯁꯥꯕꯤ꯫ ꯑꯗꯨꯁꯨ ꯁꯛ ꯃꯌꯥꯝ ꯐꯖꯕꯤ꯫ ꯅꯠꯇꯦ, ꯑꯩꯅ ꯏꯊꯟꯇ ꯆꯥꯔꯤꯀꯥꯟꯗꯨꯗ ꯈꯣꯏꯃꯨ ꯃꯁꯤꯡ ꯈꯪꯗꯅ ꯄꯥꯏꯁꯤꯜꯂꯛꯂꯣ꯫ ꯑꯗꯨꯗꯒꯤꯗꯤ ꯈꯣꯏꯃꯨꯁꯤꯡꯗꯨꯅ ꯅꯨꯡꯁꯤ ꯄꯥꯝꯃꯤ ꯁꯠ ꯍꯥꯏꯖꯤꯜꯂꯛꯂꯣ꯫ ꯑꯗꯨꯗ ꯑꯩꯅ ꯌꯥꯔꯒ ꯀꯣꯛ ꯆꯦꯟꯈ꯭ꯔꯣ꯫ ꯑꯗꯨꯗꯩꯗꯤ ꯑꯩꯈꯣꯏ ꯐꯥꯗꯔꯒꯤ ꯈꯣꯟꯊꯤ ꯆꯥꯗꯣꯏꯁꯦ ꯀꯅꯥꯅꯣꯕ? ꯍꯥ? ꯈꯜꯂꯣ, ꯈꯜꯂꯣ꯫ ꯃꯁꯤ ꯅꯨꯄꯤꯗꯤ ꯐꯖꯅꯗꯤ ꯉꯝꯃꯦꯍꯦ꯫ ꯑꯗꯣ ꯈꯣꯟꯊꯤ ꯆꯥꯕꯩ ꯃꯍꯨꯠꯇ ꯑꯆꯥꯄꯣꯠ ꯆꯥꯔꯨꯁꯦ ꯍꯥꯏꯕꯁꯤꯕꯨ ꯍꯥꯏꯕꯤꯕꯩ ꯋꯥꯅꯤ ꯀꯩꯅꯣ꯫ ꯑꯩ ꯅꯪꯒ ꯆꯠꯃꯤꯟꯅꯕ ꯀꯤꯁꯤꯜꯂꯛꯑꯦꯀꯣ꯫ ꯌꯨꯝ ꯍꯟꯕ ꯉꯝꯂꯣꯏꯒ ꯍꯥꯏꯔꯛꯇꯧ ꯃꯥꯟꯁꯤꯜꯂꯛꯑꯦꯕꯣ꯫ ꯃꯤꯔꯝꯗ ꯂꯩꯕ ꯂꯩꯁꯥꯕꯤꯁꯤꯡꯁꯦ ꯁꯣꯅꯣ ꯂꯣꯏ ꯆꯨꯕ ꯖꯥꯠꯂ ꯈꯪꯗꯦ꯫ ꯏꯀꯥꯏꯕꯁꯨ ꯑꯝꯇ ꯈꯪꯗꯦꯕ꯫ ꯀꯔꯤ ꯋꯥꯈꯜꯅꯣ ꯑꯃꯨꯛ ꯇꯧ ꯂꯩꯗꯨꯅ? ꯀꯨꯝꯊꯔꯛꯑꯣ, ꯀꯨꯝꯊꯔꯛꯑꯣ, ꯀꯨꯝꯊꯔꯛꯑꯣꯍꯦ꯫ ꯍꯣ, ꯀꯨꯝꯗ ꯀꯨꯝꯖꯔꯒꯦ ꯂꯥꯛꯑꯣꯁꯦ꯫ ꯑꯗꯨꯅꯦꯕ꯫ ꯏꯇꯥꯎ, ꯑꯩꯈꯣꯏꯅ ꯂꯥꯛꯏꯁꯤꯕꯨ ꯏꯇꯥꯎ ꯊꯣꯏꯕꯗꯨꯕꯨ ꯂꯩꯔꯝꯗꯣꯏ ꯖꯥꯠꯂꯥ? ꯑꯁ, ꯂꯩꯔꯝꯗ꯭ꯔꯗꯤ ꯐꯅꯤꯗ꯫ ꯌꯦꯡꯂꯁꯤ ꯏꯇꯥꯎ꯫ ꯂꯩꯔꯝꯃꯦ ꯐꯔꯦ, ꯂꯩꯔꯝꯗ꯭ꯔꯦ ꯐꯔꯦ꯫ ꯃꯆꯟꯅꯨꯄꯤꯗꯣ ꯎꯅꯔꯗꯤ ꯌꯥꯔꯦ ꯑꯩꯗꯤ꯫ ꯐꯖꯔꯤꯅꯦ ꯋꯥꯔꯤꯗꯤ꯫ ꯑꯩꯈꯣꯏꯅꯤꯅ ꯂꯥꯛꯏꯁꯤꯕꯨ ꯏꯇꯥꯎ ꯊꯣꯏꯕꯒꯤ ꯃꯆꯟꯅꯨꯄꯤ ꯌꯦꯡꯕ ꯂꯥꯛꯏꯔꯣ? ꯀꯩꯅꯣ ꯏꯇꯥꯎ? ꯅꯪꯕꯨ ꯉꯥꯎꯔꯕ꯭ꯔꯣ? ꯀꯗꯥꯏꯗꯩ ꯃꯆꯟꯅꯨꯄꯤꯅꯣ? ꯏꯇꯥꯎ ꯊꯣꯏꯕꯗꯤ ꯃꯊꯟꯇꯗꯤ ꯀꯩꯅꯣ? ꯑꯣ, ꯅꯪ ꯒ꯭ꯌꯥꯟ ꯇꯥꯔꯛꯑꯕꯣ? ꯀꯩꯅꯣ ꯏꯇꯥꯎ? ꯑꯩ ꯀꯩꯗꯧꯔꯒꯦ? ꯏꯇꯥꯎ, ꯅꯪꯕꯨ ꯍꯧꯖꯤꯛꯇ ꯊꯣꯏꯕꯒꯤ ꯃꯆꯟꯅꯨꯄꯤ ꯌꯦꯡꯕ ꯂꯥꯛꯏꯅꯦ ꯍꯥꯏꯗꯥꯏꯅꯦ? ꯑꯩꯕꯨ ꯑꯗꯨꯃꯥꯏꯅ ꯍꯥꯏꯈ꯭ꯔꯕ꯭ꯔꯥꯅꯦ? ꯅꯪꯅꯗꯤ ꯍꯥꯏꯈꯤꯗꯕ, ꯑꯩꯅ ꯁꯨꯝ ꯇꯥꯍꯧꯕ꯫ ꯌꯨꯝꯗꯤ ꯌꯧꯔꯦ, ꯊꯣꯏꯕꯗꯨ ꯂꯩꯔꯝꯗ꯭ꯔꯗꯤ ꯐꯅꯤꯗ꯫ ꯑꯩ ꯍꯦꯛꯇ ꯀꯧꯒꯦꯁꯦ꯫ ꯏꯇꯥꯎ! ꯏꯇꯥꯎ ꯊꯣꯏꯕꯧ! ꯑꯣ, ꯏꯇꯥꯎ ꯊꯣꯏꯕꯧ! ꯂꯩꯇꯕ ꯖꯥꯠꯂ ꯁꯤꯕꯨ? ꯑꯣ, ꯏꯇꯥꯎ! ꯀꯅꯥꯅꯣꯅꯦ ꯑꯁꯨꯛ ꯐꯤꯡꯅ ꯀꯧꯔꯤꯁꯤꯕꯣ? ꯑꯦ, ꯆꯥꯎꯕ, ꯑꯇꯠ, ꯅꯕꯥꯅꯤꯗꯤ ꯀꯗꯥꯏ ꯆꯠꯂꯨꯔꯤꯕ? ꯃꯥꯃ, ꯊꯣꯏꯕ ꯂꯩꯇꯕ꯭ꯔꯣ? ꯃꯥꯗꯤ ꯂꯩꯇꯦꯅꯦ꯫ ꯀꯗꯥꯏ ꯆꯠꯈꯤꯒꯦ, ꯃꯥꯃ? ꯏꯕꯨꯡꯉꯣ ꯄ꯭ꯔꯤꯇꯝꯒꯤ ꯅꯥꯏꯇꯣꯝ ꯄꯣꯛꯆꯕꯤ ꯃꯆꯥꯅꯨꯄꯤꯗꯣ ꯉꯁꯤ ꯃꯌꯨꯝꯗ ꯊꯣꯛꯂꯛꯑꯦ ꯍꯥꯏ꯫ ꯑꯗꯨꯗ ꯑꯃꯨꯛꯇ ꯂꯧꯔꯨꯆꯣ ꯍꯥꯏꯗꯅ ꯃꯥꯗꯤ ꯑꯦꯌꯥꯔꯄꯣꯔꯠꯇ ꯆꯠꯈꯤꯅꯦ꯫ ꯑꯗꯨꯗꯤ ꯃꯥꯃ, ꯑꯩꯈꯣꯏ ꯑꯃꯨꯛ ꯆꯠꯂꯒꯦ꯫ ꯍꯥꯏ, ꯉꯥꯏꯈꯣꯅꯦ꯫ ꯉꯁꯤꯗꯤ ꯃꯥꯃꯒ ꯋꯥꯔꯤ ꯑꯃꯠꯇ ꯁꯥꯁꯤ꯫ ꯅꯈꯣꯏ ꯂꯥꯛꯄ ꯌꯥꯝꯅ ꯐꯔꯦ꯫ ꯃꯥꯃ, ꯑꯩꯈꯣꯏꯁꯨ ꯃꯥꯃꯒ ꯋꯥꯔꯤ ꯑꯃꯇ ꯁꯥꯒꯦ ꯂꯥꯛꯄꯅꯦ꯫ ꯑꯗꯨ ꯃꯥꯃꯅ ꯋꯥꯔꯤ ꯑꯃ ꯁꯥꯁꯦ ꯍꯥꯏꯁꯤꯕꯨ? ꯑꯦꯔꯥ, ꯀꯩꯁꯨ ꯂꯩꯕ ꯋꯥ ꯅꯠꯇꯦꯗ꯫ ꯆꯥꯎꯊꯣꯏ, ꯅꯈꯣꯏ ꯅꯇꯥꯎ ꯊꯣꯏꯕꯁꯤ ꯀꯗꯥꯏꯗꯒꯤ ꯅꯨꯄꯤ ꯈꯪꯅꯔꯤ? ꯃꯥꯃꯗꯅꯦ, ꯑꯃꯨꯛꯇ ꯍꯥꯏꯔꯛꯎ꯫ ꯃꯥꯃ ꯃꯥꯡꯒꯣꯟ ꯀꯥꯔꯁꯨꯅꯦ, ꯀꯥꯔꯒꯦꯕꯣ꯫ ꯃꯁꯤ ꯅꯨꯄꯤ ꯊꯤꯖꯤꯟꯅꯕ ꯇꯧꯔꯁꯤꯅꯦ꯫ ꯃꯥꯝꯁꯨ ꯋꯥꯔꯦ꯫ ꯏꯃꯧꯅꯒ ꯁꯦꯕꯥ ꯇꯧꯕꯗꯨ ꯑꯩ ꯄꯥꯝꯃꯦꯅꯦ꯫ ꯃꯥꯃ, ꯑꯩꯈꯣꯏꯁꯨ ꯃꯗꯨꯒꯤ ꯃꯇꯥꯡꯗ ꯋꯥꯔꯤ ꯁꯥꯟꯅꯅꯤꯡꯗꯅ ꯂꯥꯛꯏꯕꯅꯤ, ꯃꯥꯃ꯫ ꯅꯨꯄꯤꯗꯤ ꯂꯩꯔꯦ, ꯃꯥꯃ꯫ ꯑꯦ, ꯀꯗꯥꯏꯗꯩꯅꯣꯅꯦ? ꯃꯥꯃ ꯃꯌꯨꯝꯗ ꯍꯦꯛꯇ ꯆꯠꯂꯨꯒꯦ꯫ ꯃꯥꯃ ꯅꯨꯄꯤ ꯀꯣꯏꯌꯣꯗꯤ ꯌꯥꯗꯦ꯫ ꯅꯨꯄꯤꯗꯨꯅꯗꯤꯅꯦ, ꯃꯥꯁꯤ ꯌꯥꯝ ꯅꯨꯡꯁꯤꯖꯕ꯫ ꯃꯥꯃ, ꯑꯩꯈꯣꯏ ꯃꯅꯤꯡ ꯂꯩꯀꯥꯏꯒꯤ ꯃꯥꯃ ꯐꯩꯖꯥꯎꯗꯣ ꯈꯪꯉꯤꯗꯅ? ꯍꯣꯏꯅꯦ, ꯈꯪꯉꯤꯅꯦ꯫ ꯑꯗꯨ ꯀꯩꯗꯧꯔꯕ? ꯃꯥꯃ, ꯃꯅꯤꯡ ꯂꯩꯀꯥꯏꯒꯤ ꯃꯥꯃ ꯐꯩꯖꯥꯎꯒꯤ ꯃꯆꯥꯅꯨꯄꯤ ꯃꯁꯛ ꯐꯖꯕꯤ ꯑꯃ ꯂꯩꯌꯦ꯫ ꯃꯃꯤꯡꯅꯅꯦ ꯂꯥꯏꯖ ꯀꯧꯋꯦꯕ꯫ ꯃꯥꯅꯗꯤ ꯌꯥꯝ ꯄꯥꯝꯖꯕ꯫ ꯑꯗꯨꯗ ꯑꯗꯨꯗ ꯀꯩꯗꯧꯔꯕ? ꯃꯈꯥ ꯇꯥꯎꯅꯦ ꯆꯥꯎꯊꯣꯏ꯫ ꯃꯥꯃ, ꯅꯨꯄꯤꯗꯣ ꯂꯩꯀꯥꯏꯒꯤ ꯃꯆꯟꯃꯛꯅꯤ ꯈꯜꯂꯤꯁꯤꯅꯤ꯫ ꯃꯥꯃ, ꯅꯨꯄꯤ ꯃꯆꯥꯗꯣ ꯃꯁꯛꯁꯨ ꯌꯥꯝ ꯐꯖꯕꯅꯤ ꯃꯥꯃ꯫ ꯏꯪꯅ ꯃꯔꯣꯜ ꯑꯃ ꯇꯞꯂꯤꯕ, ꯃꯉꯣꯟꯗ ꯑꯋꯥꯠꯄ ꯍꯥꯏꯕꯗꯣ ꯑꯃꯠꯇ ꯂꯩꯇꯦ ꯃꯥꯃ꯫ ꯊꯥꯏꯅꯉꯩ ꯏꯄꯥ ꯏꯄꯨꯁꯤꯡꯅ ꯍꯥꯏꯅꯕ ꯌꯨꯝ ꯀꯣꯏꯗꯧꯕ ꯅꯨꯄꯤ ꯍꯥꯏꯕꯗꯣ ꯑꯣꯏꯅꯤ ꯃꯥꯃ꯫ ꯍꯥꯏ, ꯃꯗꯨ ꯅꯨꯄꯤꯗꯨꯗꯤ ꯑꯩꯁꯨ ꯎꯔꯦꯅꯦ꯫ ꯅꯈꯣꯏ ꯑꯅꯤꯅ ꯍꯥꯏꯔꯤꯗꯣ ꯌꯥꯝꯅ ꯆꯨꯝꯃꯤ꯫ ꯑꯩꯁꯨꯅꯦ, ꯍꯥꯟꯅꯗꯒꯤ ꯏꯃꯧ ꯑꯣꯏꯕ ꯄꯥꯝꯃꯕꯅꯤꯅꯦ꯫ ꯑꯗꯨꯗ ꯅꯇꯥꯎꯅ ꯌꯥꯗꯦ ꯍꯥꯏꯔꯕꯅꯤꯅ ꯀꯔꯤꯗꯤ ꯎꯄꯥꯏ ꯂꯩ? ꯃꯥꯃ, ꯑꯩꯈꯣꯏꯅ ꯋꯥꯔꯤ ꯁꯥꯕꯗꯗꯤ ꯌꯥꯗ꯭ꯔꯦ꯫ ꯃꯥꯃꯅ ꯋꯥꯔꯤ ꯁꯥꯔꯒ ꯑꯃꯨꯛꯇ ꯌꯦꯡꯕꯤꯌꯨ꯫ ꯃꯥꯃ, ꯃꯥꯃ, ꯑꯗꯨꯗꯤ ꯑꯩꯈꯣꯏ ꯑꯃꯨꯛ ꯆꯠꯂꯨꯈꯤꯒꯦ꯫ ꯃꯥꯃ, ꯃꯥꯃ, ꯑꯩꯈꯣꯏ ꯍꯥꯏꯕꯗꯨ ꯀꯥꯎꯅꯤꯀꯣ꯫ ꯑꯩꯈꯣꯏꯅ ꯍꯥꯏꯕꯗꯨ ꯍꯦꯛ ꯀꯥꯎꯔꯕ, ꯃꯥꯃꯅ ꯄꯨꯖꯥꯔꯤ ꯐꯝꯗ ꯑꯗꯨꯝ ꯍꯟꯖꯜꯂꯦ ꯍꯦ꯫ ꯐꯝ ꯍꯟꯗꯣꯛꯄꯩ ꯋꯥ ꯂꯩꯇ꯭ꯔꯦ, ꯃꯥꯃ ꯄꯨꯖꯥꯔꯤ ꯐꯝꯗ ꯑꯗꯨꯝ꯫ ꯍꯣꯏꯗ, ꯍꯣꯏꯗ, ꯃꯥꯃ ꯇꯧꯒꯦ ꯌꯦꯡꯉꯨꯗ꯫ ꯑꯥꯗꯒꯤꯁꯤꯕꯨ ꯂꯥꯏꯖꯒ ꯃꯦꯝꯆꯥꯒ ꯅꯠꯇ꯭ꯔꯅꯦ? ꯃꯈꯣꯏ ꯑꯅꯤꯗꯤ ꯁꯤꯗ ꯀꯩꯗꯧꯔꯤꯖꯥꯠꯅꯣ? ꯀꯅꯥꯅꯣ ꯍꯥꯏꯁꯦ? ꯅꯣꯏ ꯍꯤꯔꯣꯏꯟꯂꯣ? ꯅꯠꯇꯦꯍꯦ, ꯂꯩꯀꯥꯏꯒꯤ ꯏꯆꯜꯁꯤꯡꯅꯤ꯫ ꯂꯥꯏꯖꯥ, ꯀꯅꯥꯅꯣ ꯒꯥꯔꯤꯒ ꯊꯧꯖꯤꯜꯂꯛꯏꯁꯤꯅ? ꯑꯩꯈꯣꯏ ꯈꯪꯕ ꯃꯤ ꯑꯣꯏꯖꯥꯠꯂꯥ? ꯈꯪꯗꯤꯌꯦ, ꯀꯅꯥ ꯑꯣꯏꯖꯥꯠꯅꯣ? ꯂꯥꯏꯖꯥ, ꯃꯦꯝꯆꯥ, ꯅꯈꯣꯏ ꯑꯅꯤꯗꯤ ꯁꯤꯗ ꯀꯩꯗꯧꯔꯝꯃꯤꯕ? ꯀꯅꯥ ꯉꯥꯏꯔꯝꯃꯤꯅꯣꯕ, ꯍꯥ? ꯏꯁ, ꯅꯣꯏꯒꯤꯁꯦ ꯂꯩꯁꯥꯕꯤ ꯐꯥꯔꯦ, ꯅꯨꯄꯥ ꯀꯣꯏꯕ ꯌꯥꯔꯦ ꯁꯤꯅꯤꯅꯦ? ꯗꯥꯊꯣꯏ, ꯂꯪ ꯈꯔ ꯋꯥꯠꯂꯦꯅ ꯀꯩꯊꯦꯜꯗ ꯂꯥꯛꯑꯝꯕꯅꯦ꯫ ꯑꯩꯈꯣꯏꯅ ꯇꯣꯡꯂꯛꯄ ꯒꯥꯔꯤꯗꯣ ꯌꯥꯗꯕꯗꯒꯤ ꯇꯨ ꯑꯁꯤꯗ ꯁꯦꯝꯃꯤꯁꯤꯅꯦ꯫ ꯑꯇꯣꯞꯄ ꯒꯥꯔꯤ ꯂꯥꯛꯑꯗꯤ ꯆꯠꯂꯒꯦꯅ ꯒꯥꯔꯤ ꯉꯥꯏꯔꯝꯃꯤꯅꯦ꯫ ꯗꯥꯊꯣꯏꯕ, ꯏꯅꯝꯃꯁꯦ ꯃꯁꯛ ꯌꯥꯝ ꯐꯖꯩꯌꯦ꯫ ꯀꯗꯥꯏꯗꯩ ꯏꯅꯝꯃꯅꯣ? ꯆꯩ ꯆꯥꯅꯤ ꯑꯉꯥꯡ, ꯋꯥꯈꯜ ꯐꯅꯨꯀꯣ꯫ ꯑꯗꯨꯗꯤ ꯅꯨꯄꯤꯁꯦ ꯀꯅꯥꯅꯣ? ꯗꯥꯊꯣꯏꯗꯤ ꯅꯨꯄꯤꯁꯤꯒ ꯀꯗꯥꯏ ꯆꯠꯂꯨꯏꯕ? ꯏꯍꯦ, ꯀꯀꯥ ꯄ꯭ꯔꯤꯇꯝꯒꯤ ꯃꯆꯥꯅꯨꯄꯤꯅꯦꯃꯤ꯫ ꯗꯤꯜꯂꯤꯗ ꯂꯥꯏꯔꯤꯛ ꯇꯝꯗꯨꯅ ꯂꯩꯕꯅꯤ꯫ ꯉꯁꯤ ꯊꯣꯛꯂꯛꯄꯅꯦ꯫ ꯑꯗꯨꯗ ꯀꯀꯥꯗꯣ ꯊꯕꯛ ꯑꯃ ꯆꯠꯊꯣꯛꯀꯅꯤ ꯍꯥꯏꯕꯗꯨꯗ ꯑꯩꯅ ꯂꯧꯕꯤꯔꯨꯕꯅꯦ꯫ ꯑꯗꯣ, ꯂꯥꯏꯖꯥ, ꯃꯦꯝꯆꯥ, ꯑꯩꯈꯣꯏ ꯄꯨꯟꯅ ꯆꯠꯈ꯭ꯔꯁꯤꯗꯅ꯫ ꯅꯠꯇ꯭ꯔꯗꯤ ꯑꯩꯈꯣꯏꯔꯣꯝꯒꯤ ꯒꯥꯔꯤ ꯁꯨꯝ ꯉꯥꯏ ꯂꯩꯔꯗꯤ ꯅꯣꯏꯁꯨ ꯊꯦꯡꯉꯅꯤ꯫ ꯌꯥꯔꯅꯤ, ꯗꯥꯊꯣꯏ꯫ ꯗꯥꯊꯣꯏ ꯑꯗꯨꯝ ꯆꯠꯂꯝꯃꯣ꯫ ꯑꯩꯈꯣꯏ ꯁꯨꯝ ꯂꯥꯛꯑꯒꯦ꯫ ꯑꯉꯥꯡꯅ ꯂꯝꯍꯦꯟꯅꯨ, ꯄꯣꯛ ꯂꯥꯎ ꯊꯥꯖꯤꯜꯂꯛꯀꯅꯤ꯫ ꯂꯥꯛꯑꯣ, ꯆꯠꯁꯤ꯫ ꯂꯥꯏꯖꯥ, ꯒꯥꯔꯤ ꯂꯥꯛꯄ ꯁꯨꯝ ꯉꯥꯏꯔ ꯂꯩꯔꯗꯤ ꯑꯩꯈꯣꯏ ꯊꯦꯡꯉꯅꯤꯌꯦ꯫ ꯗꯥ ꯊꯣꯏꯕꯒ ꯍꯥꯏꯒꯨꯝꯗꯅ ꯑꯗꯨꯝ ꯆꯠꯍꯧꯔꯁꯦ꯫ ꯍꯣꯏ, ꯆꯠꯁꯦ꯫ ꯇꯥꯈꯠꯄ! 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 ꯏꯇꯥꯎ, ꯀꯩꯅꯣꯅꯦ, ꯑꯩꯈꯣꯏ ꯂꯥꯏꯖꯁꯦ ꯅꯣꯡꯃ ꯅꯣꯡꯃꯒꯤ ꯁꯨꯝ ꯐꯖꯔꯛꯄꯗꯧꯅ ꯑꯩꯒꯤ ꯋꯥꯈꯜꯅꯔ ꯀꯩꯅꯣ, ꯏꯇꯥꯎ? ꯅꯇꯥꯎꯗꯤ ꯌꯦꯡꯕꯒꯤ ꯄꯦꯟꯕꯕꯨ ꯅꯥꯏꯔꯛꯇ꯭ꯔꯦꯗ꯫ ꯅꯠꯇꯦ, ꯋꯥꯈꯜꯒꯥꯏꯁꯦ ꯁꯨꯝ ꯀꯩ ꯍꯥꯏꯅꯤ, ꯏꯇꯥꯎ? ꯅꯨꯡꯉꯥꯏꯈꯠꯂꯛꯄꯗꯣ꯫ ꯏꯇꯥꯎ꯫ ꯌꯦꯡꯕꯨꯗꯤ ꯑꯗꯨꯝ ꯌꯦꯡꯖꯧꯗ, ꯐ꯭ꯔꯤꯅꯤꯅ꯫ ꯑꯗꯨꯗ ꯏꯇꯥꯎ, ꯂꯨꯔꯤꯕꯗꯤ ꯃꯥꯅ ꯏꯇꯥꯎꯕꯨ ꯎꯅꯤꯡꯗ꯭ꯔꯤꯕꯁꯤꯅꯤ꯫ ꯍꯦꯔꯥ ꯏꯇꯥꯎ, ꯅꯪꯒꯤꯁꯦ ꯑꯩ ꯊꯥꯒꯠꯂꯤꯔꯥ ꯁꯤꯊꯔꯤꯔꯥ ꯑꯃꯗꯤ ꯇꯧꯔꯤꯅꯦ꯫ ꯑꯗꯣ ꯏꯇꯥꯎ, ꯑꯩꯗꯤ ꯑꯩꯈꯣꯏ ꯂꯥꯏꯖꯅꯒ ꯁꯥꯎꯔꯤꯅꯤ ꯀꯥꯏꯅ ꯃꯆꯤꯟ ꯃꯆꯥꯗꯨꯅꯒ ꯀꯕꯣꯛ ꯄꯣꯛꯄꯗꯧꯅ ꯄꯦꯗ꯭ꯔꯣꯡ ꯄꯦꯗ꯭ꯔꯣꯡ ꯉꯥꯡꯕꯁꯦ, ꯑꯁ, ꯑꯩꯗꯤ ꯅꯨꯡꯕꯨ ꯅꯨꯡꯉꯥꯏꯔꯤꯌꯦ꯫ ꯁꯨꯝ ꯁꯨꯝ ꯅꯨꯡꯁꯤꯕ ꯍꯦꯟꯒꯠꯂꯛꯏ, ꯏꯇꯥꯎ꯫ ꯏꯇꯥꯎꯗꯤ ꯃꯣꯟꯗ꯭ꯔꯪ ꯁꯥꯟꯅꯕ ꯍꯩꯕꯅꯤꯅ ꯅꯨꯡꯉꯥꯏꯅ ꯃꯣꯟꯗ꯭ꯔꯪ ꯑꯃꯗ ꯂꯥꯏꯖꯒꯤ ꯋꯥꯈꯜꯗ ꯂꯩꯔꯤꯌꯦ꯫ ꯑꯩꯗꯤ ꯏꯇꯥꯎ, ꯃꯦꯝꯆꯥꯗꯣ ꯅꯤꯡꯁꯤꯡꯕ ꯈꯨꯗꯤꯡ ꯏꯇꯥꯎ, ꯃꯥꯒꯤ ꯃꯁꯛꯇꯣ ꯂꯤꯟ ꯑꯃꯃꯝ ꯑꯣꯏꯅ ꯎꯏꯅꯦ꯫ ꯈꯨꯈꯨꯒ ꯀꯥꯝꯃꯗꯅ꯫ ꯏꯇꯥꯎ, ꯅꯪꯅ ꯍꯦꯛ ꯉꯥꯡꯉꯛꯄꯁꯤꯃ꯫ ꯐꯥꯒꯤꯁꯨ ꯐꯥꯒꯤꯅꯤ, ꯏꯇꯥꯎ꯫ ꯅꯣꯏ ꯃꯦꯝꯆꯥꯁꯦ ꯈꯨꯈꯨ ꯀꯥꯝꯕꯗ ꯅꯠꯇꯦꯗ꯫ ꯃꯥꯅ ꯂꯣꯟꯕ ꯏꯔꯣꯟꯕꯁꯦ ꯑꯩꯈꯣꯏꯅꯒ ꯆꯥꯔꯨꯔꯕ, ꯅꯠꯇꯦ, ꯅꯨꯃꯤꯗꯥꯡ ꯇꯨꯝꯕꯗꯒꯥꯏꯁꯦ ꯄꯨꯛꯁꯦ ꯕꯤꯔꯤ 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 ꯃꯦꯠꯈꯥꯏꯔꯛꯇꯧ ꯃꯥꯜꯂꯦꯃꯤ꯫ ꯍꯥꯏꯗꯤ, ꯃꯥꯅ ꯂꯣꯟꯕ ꯏꯔꯣꯟꯕꯗꯣ ꯃꯈꯨꯠꯇꯨꯅ ꯕꯤꯔꯤ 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 ꯃꯦꯠꯈꯥꯏꯔꯝꯗꯧ ꯃꯥꯜꯂꯦꯃꯤ, ꯏꯇꯥꯎ꯫ ꯏꯇꯥꯎ, ꯅꯪ ꯁꯥꯎꯅꯤꯡꯉꯝꯕꯗꯤ ꯌꯥꯏ꯫ ꯑꯩꯁꯦ ꯑꯁꯦꯡꯕꯅꯤꯀꯣ꯫ ꯌꯥꯔꯦꯗ, ꯑꯩ ꯑꯩꯒꯤꯗ ꯃꯥꯏ ꯑꯣꯟꯁꯤꯟꯅꯁꯤꯗ꯫ ꯑꯩꯈꯣꯏ ꯏꯇꯥꯎꯁꯤꯃ꯫ ꯑꯦ, ꯏꯇꯥꯎ, ꯑꯥꯗ ꯒꯥꯔꯤꯗꯒꯤ ꯀꯨꯝꯊꯔꯛꯏꯁꯤꯕꯨ ꯂꯥꯏꯖꯒ ꯃꯦꯝꯆꯥꯒ ꯅꯠꯇ꯭ꯔꯅꯦ? ꯅꯠꯇꯦ, ꯀꯅꯥꯅꯣ ꯅꯨꯄꯥ ꯑꯃꯁꯨ ꯌꯥꯎꯒꯨꯝ ꯂꯥꯛꯀꯨꯝ꯫ ꯑꯁꯤꯅ ꯀꯅꯥ ꯑꯣꯏꯔꯖꯥꯠꯅꯣꯅꯦ? ꯑꯦ, ꯑꯁꯤꯗꯤ ꯊꯣꯏꯕꯅꯤꯅꯦ, ꯏꯇꯥꯎ꯫ ꯍꯥ? ꯑꯠꯆꯥ, ꯃꯤ ꯑꯁꯨꯛ ꯌꯥꯝꯅ ꯎꯁꯤꯠꯇꯕ꯫ ꯅꯠꯇꯦ, ꯑꯩꯒꯤꯅꯤ ꯍꯥꯏꯅ ꯈꯜꯂꯒ ꯊꯝꯈ꯭ꯔꯕ ꯄꯣꯠꯁꯛ ꯑꯃꯗ ꯉꯁꯤ ꯐꯥꯎꯕ ꯀꯅꯥꯅꯁꯨ ꯂꯧꯕꯗꯤ ꯂꯥꯏꯔꯗꯅ ꯃꯃꯤꯠꯅ ꯐꯥꯎ ꯍꯪꯒꯠꯅ ꯌꯦꯡꯕ ꯅꯠꯇꯦ, ꯏꯇꯥꯎ꯫ ꯑꯗꯨꯒ ꯀꯔꯤꯁꯨ ꯂꯩꯇ꯭ꯔꯕ ꯂꯥꯏꯔ ꯁꯨꯗꯅꯈ꯭ꯔꯕ ꯃꯥꯅ ꯑꯩꯒꯤ ꯂꯥꯏꯖꯒ ꯆꯠꯃꯤꯟꯅꯕ ꯁꯥꯔꯗꯅ꯫ ꯏꯇꯥꯎ, ꯏꯇꯥꯎ, ꯑꯩ ꯁꯥꯎꯅꯤꯡꯉꯤꯀꯣ, ꯏꯇꯥꯎ꯫ ꯉꯥꯏꯈꯣꯗ ꯅꯪꯁꯨ꯫ ꯃꯥꯅ ꯄꯥꯝꯃꯤꯁꯤ ꯃꯦꯝꯆꯥ ꯑꯃꯨꯛ ꯑꯣꯏꯔꯝꯗꯅꯅꯦ꯫ ꯍꯦꯔꯥ ꯏꯇꯥꯎ! ꯃꯇꯥꯡ ꯆꯥꯗꯅ ꯃꯈꯦ ꯂꯥꯡꯖꯤꯜꯂꯦ ꯏꯇꯥꯎꯁꯨ꯫ ꯅꯠꯇꯦ, ꯑꯩꯅ ꯎꯔꯛꯏꯁꯦ ꯉꯁꯤ ꯈꯛꯇ ꯅꯠꯇꯦ ꯏꯇꯥꯎ꯫ ꯑꯃꯨꯔꯛ, ꯑꯅꯤꯔꯛ, ꯑꯍꯨꯝꯂꯛ ꯁꯨꯔꯕꯅꯤ ꯏꯇꯥꯎ꯫ ꯐꯩ, ꯑꯩꯉꯣꯟꯗꯒ ꯁꯤꯡꯅꯕ ꯁꯥꯔꯗꯅ ꯇꯥꯈꯠꯄ ꯑꯩꯅ ꯀꯩꯗꯧꯕ ꯉꯝꯃꯤꯗꯣ ꯈꯪꯍꯟꯕ ꯇꯥꯔꯦꯗꯅ꯫ ꯏꯇꯥꯎ, ꯆꯠꯁꯤ ꯂꯥꯛꯑꯣ꯫ ꯀꯥꯏꯗꯅꯣ ꯏꯇꯥꯎ? ꯍꯣ, ꯅꯣꯏ ꯅꯄꯥꯒꯤ ꯌꯨꯝꯗꯅꯤ ꯏꯇꯥꯎ꯫ ꯑꯦ, ꯏꯄꯥꯒꯗꯤ ꯀꯔꯤ ꯋꯥꯔꯤ ꯁꯥꯗꯣꯏꯕ ꯅꯪꯗꯤ? ꯏꯇꯥꯎ, ꯏꯇꯥꯎ, ꯅꯪ ꯉꯁꯤ ꯁꯣꯏꯔꯣꯏꯀꯣ꯫ ꯅꯪ ꯂꯩꯍꯧꯔꯣ, ꯑꯩ ꯆꯠꯂꯦ꯫ ꯉꯥꯏꯈꯣꯃꯤ ꯏꯇꯥꯎ, ꯑꯩꯁꯨ ꯂꯥꯛꯀꯦꯃꯤ꯫ ꯉꯥꯏꯈꯨꯑꯣ ꯏꯇꯥꯎ꯫ ꯀꯩꯅꯣꯅꯦ, ꯌꯨꯝꯁꯤꯕꯨ ꯏꯆꯤꯛ ꯆꯤꯛꯏꯗ꯫ ꯍꯥꯏ, ꯃꯃꯥ! ꯃꯃꯥ! ꯇꯥꯕ꯭ꯔꯅꯦ ꯍꯦ ꯅꯪꯕꯣ? ꯇꯥꯔꯦ, ꯇꯥꯔꯦ꯫ ꯃꯈꯣꯏ ꯕꯕꯥ ꯍꯟꯕꯤꯔꯛꯂꯦꯗꯅ꯫ ꯑꯩꯁꯨ ꯏꯃꯨꯡꯒꯤ ꯊꯕꯛ ꯈꯔ ꯂꯣꯏꯁꯤꯜꯂꯨꯕꯅꯦ꯫ ꯀꯔꯤꯅꯣ ꯏꯕꯦꯝꯃꯒꯤ ꯈꯣꯟꯖꯦꯜꯒ ꯑꯃꯠꯇ ꯇꯥꯗꯦꯅ? ꯃꯥꯕꯨ ꯇꯨꯝꯂꯤꯕ꯭ꯔꯣ? ꯍꯧꯖꯤꯛ ꯐꯥꯎꯕ ꯌꯨꯝ ꯌꯧꯔꯛꯇ꯭ꯔꯤꯌꯦ ꯃꯣꯏ ꯕꯕꯥ꯫ ꯀꯩꯅꯣꯅꯦ, ꯍꯧꯖꯤꯛ ꯐꯥꯎꯕ ꯌꯨꯝ ꯌꯧꯔꯛꯇ꯭ꯔꯤꯁꯤꯕꯣ? ꯄꯨꯡꯗꯤ 3 ꯍꯦꯜꯂꯦꯅꯦ ꯁꯦ꯫ ꯀꯗꯥꯏꯗ ꯑꯃꯨꯛ ꯆꯠꯂꯒ ꯂꯩꯈ꯭ꯔꯖꯥꯠꯅꯣ? ꯑꯩꯅꯦ, ꯊꯣꯏꯕꯗ ꯑꯃꯨꯛꯇ ꯐꯣꯟ ꯇꯧꯒꯦ꯫ ꯍꯩꯃꯥ, ꯍꯥꯏꯅꯔꯤꯀꯥꯟꯁꯤꯗ ꯇꯨ, ꯃꯈꯣꯏ ꯑꯅꯤꯗꯤ ꯂꯥꯛꯄꯨ ꯂꯥꯛꯑꯦ ꯃꯣꯏ ꯕꯕꯥ꯫ ꯍꯣꯏꯅꯦ꯫ ꯍꯩ, ꯃꯃꯥ, ꯃꯩꯒꯗꯣ ꯑꯃꯨꯛꯇ ꯊꯧꯔꯥꯡ ꯇꯧꯁꯤ ꯆꯠꯂꯣ꯫ ꯉꯁꯥꯏꯗꯒꯤ ꯄꯥꯏꯔꯒ ꯉꯥꯏꯔꯒ ꯂꯩꯔꯝꯂꯕꯅꯤ꯫ ꯂꯥꯛꯃꯟꯗꯕꯗꯨꯗꯅꯦ, ꯏꯃꯨꯡ ꯆꯪꯂꯨꯕꯅꯤ꯫ ꯍꯩꯃꯥ, ꯏꯃꯨꯡꯗ ꯊꯝꯂꯝꯂ ꯃꯥꯜꯂꯦꯅꯦ꯫ ꯏꯕꯦꯝꯃ, ꯂꯩꯔꯝꯈꯣꯀꯣ, ꯏꯃꯥ ꯁꯠ ꯂꯧꯊꯣꯛꯂꯨꯒꯦ꯫ ꯀꯩꯒꯤ ꯃꯩꯅꯣ? ꯌꯥꯔꯦꯁꯦ꯫ ꯏꯆꯥ ꯁꯅꯥ, ꯉꯥꯏꯈꯣ꯫ ꯃꯩꯒ ꯍꯥꯟꯅ ꯑꯝꯇ ꯑꯣꯛꯈꯤꯁꯤꯁꯦ꯫ ꯑꯁ, ꯑꯩ ꯌꯥꯝ ꯋꯥꯔꯦ ꯕꯕꯥ꯫ ꯃꯩꯗꯣ ꯑꯣꯛꯅꯤ ꯍꯥꯏꯗꯤ ꯁꯠ ꯁꯠ ꯆꯨꯔꯛꯑꯣ꯫ ꯀꯩꯅꯣ ꯈꯪꯗꯦ, ꯏꯃꯣꯠ ꯍꯦꯛ ꯃꯣꯠꯂꯗꯅ꯫ ꯁꯦ, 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 ꯏꯕꯦꯝꯃ, ꯃꯩꯁꯦ ꯀꯥꯜꯂꯛꯑꯣ꯫ ꯂꯥꯛꯑꯣ, ꯂꯥꯛꯑꯣ, ꯂꯥꯛꯑꯣ꯫ ꯏꯆꯥ ꯋꯥꯔꯝꯂꯅꯤ꯫ ꯏꯃꯥꯅꯅꯦ, ꯆꯥꯛ ꯑꯁꯥꯕꯒ ꯂꯣꯏꯅ ꯊꯣꯡꯂꯒ ꯊꯝꯂꯕꯅꯤ꯫ ꯌꯥꯔꯦ, ꯋꯥꯔꯤꯗꯣ ꯑꯃꯨꯛ ꯐꯖꯕꯤꯔꯨꯔꯅꯨ꯫ ꯗꯥ ꯊꯣꯏꯕ, ꯑꯩꯒꯤ ꯄꯣꯠꯆꯩꯁꯤꯡꯗꯣ ꯑꯩꯒꯤ ꯔꯨꯝꯗ ꯑꯝꯇ ꯄꯨꯈꯠꯄꯤꯔꯝꯃꯨꯅꯦ, ꯌꯥꯗꯣꯏꯔꯥ? ꯌꯥꯅꯤ, ꯌꯥꯅꯤ, ꯁꯅꯥ ꯏꯕꯦꯝꯃ, ꯑꯩ ꯑꯗꯨꯝ ꯄꯨꯖꯔꯛꯀꯦ꯫ ꯃꯃꯥ, ꯆꯠꯂꯣ, ꯆꯠꯂꯣ꯫ ꯑꯉꯥꯡꯁꯦ ꯆꯥꯛ ꯂꯥꯝꯃꯝꯃꯅꯤ꯫ ꯆꯥꯛꯀꯗꯣ ꯊꯤꯗꯣꯛꯅꯕꯅꯦ ꯇꯧꯔꯣꯆꯣ꯫ ꯕꯕꯥ, ꯑꯩ ꯆꯥꯔꯔꯣꯏ꯫ ꯀꯩꯒꯤꯅꯣ ꯏꯆꯥ ꯁꯅꯥ? ꯕꯕꯥ ꯂꯥꯛꯇꯦꯗꯅ ꯕꯕꯥꯗ ꯁꯥꯎꯔꯤꯕ꯭ꯔꯣ? ꯕꯕꯥꯁꯦ ꯁꯣꯝꯗ ꯊꯕꯛ ꯑꯃꯈꯛ ꯆꯠꯇ ꯌꯥꯗꯗꯅ ꯆꯠꯂꯨꯕꯅꯤ꯫ ꯕꯕꯥ, ꯑꯗꯨꯏ ꯅꯠꯇꯦꯕ꯫ ꯑꯩꯅ ꯂꯥꯛꯏꯁꯦ ꯆꯥꯛꯀ ꯑꯝꯇ ꯆꯥꯔꯛꯇꯅ ꯂꯥꯛꯏꯅꯤ꯫ ꯑꯗꯨꯒꯤ ꯂꯝꯕꯤꯗ ꯆꯥꯛ ꯂꯥꯝꯃꯜꯂꯛꯇꯅ ꯗꯥ ꯊꯣꯏꯕꯒ ꯍꯣꯇꯦꯜ ꯑꯃꯗ ꯆꯪꯉꯒ ꯑꯆꯥꯄꯣꯠ ꯃꯌꯥꯝ ꯆꯥꯁꯜꯂꯛꯑꯦ꯫ ꯑꯗꯣ ꯕꯥ, ꯑꯩ ꯉꯥꯛꯇ ꯄꯣꯊꯥꯒꯦ꯫ ꯑꯩꯒꯤ ꯔꯨꯝꯗ ꯀꯅꯥꯝ ꯆꯪꯍꯜꯂꯛꯀꯅꯨꯀꯣ꯫ ꯆꯠꯂꯣ, ꯆꯠꯂꯣ, ꯄꯣꯊꯥꯖꯔꯨꯔꯣ꯫ ꯏꯕꯦꯝꯃ, ꯅꯁꯥꯗꯣ ꯍꯥꯟꯅ ꯏꯔꯨꯖꯔꯒ ꯆꯥꯛ ꯈꯔ ꯆꯥꯔꯒꯅꯦ ꯄꯣꯊꯥꯔꯣ꯫ ꯑꯆꯥꯄꯣꯠꯅꯅꯦ ꯄꯨꯛ ꯊꯟꯕ ꯌꯥꯕ ꯅꯠꯇꯦꯀꯣ꯫ ꯆꯨꯝꯃꯤꯅꯦ ꯃꯃꯥ, ꯅꯪꯅ ꯍꯥꯏꯔꯤꯗꯣ꯫ ꯏꯆꯥ ꯁꯅꯥ, ꯅꯃꯥꯅ ꯍꯥꯏꯒꯨꯝꯃꯗꯅ ꯆꯥꯛ ꯑꯁꯥꯕꯗꯣ ꯈꯔ ꯆꯥꯔꯒ ꯄꯣꯊꯥꯕꯗꯨꯅ ꯐꯠꯇ꯭ꯔꯣ? ꯑꯁ, ꯕꯕꯥ, ꯑꯩ ꯆꯥꯛ ꯆꯥꯅꯤꯡꯗ꯭ꯔꯦ ꯍꯥꯏꯕ꯫ ꯏꯕꯦꯝꯃ꯫ ꯌꯥꯔꯦ, ꯋꯥ ꯃꯈꯥ ꯇꯥꯔꯛꯀꯅꯨ꯫ ꯅꯪ ꯑꯩꯒꯤ ꯏꯃꯥ ꯅꯠꯇꯦ꯫ ꯑꯩꯒꯤ ꯏꯃꯥ ꯁꯥꯒꯦꯅꯁꯨ ꯈꯟꯒꯅꯨ꯫ ꯑꯩꯒꯤ ꯔꯨꯝꯗꯁꯨ ꯆꯪꯂꯛꯀꯅꯨ꯫ ꯀꯔꯤꯒꯨꯝꯕ ꯅꯪ ꯆꯪꯂꯛꯂꯗꯤ ꯑꯩꯕꯨꯁꯨ ꯐꯠꯇꯦ ꯍꯥꯏꯒꯅꯨ꯫ ꯗꯥ ꯊꯣꯏꯕ, ꯑꯩꯒꯤ ꯄꯣꯠ ꯆꯩꯗꯣ ꯀꯥꯎꯅꯤ꯫ ꯀꯩꯅꯣ ꯃꯃꯥ, ꯁꯨꯠ ꯁꯨꯠ ꯑꯃꯨꯛ ꯇꯧꯔꯛꯏꯁꯤꯅ? ꯑꯉꯥꯡꯒꯤ ꯋꯥꯕꯨ꯫ ꯃꯣꯏ ꯕꯕꯥ, ꯑꯩꯁꯦ ꯃꯃꯥ ꯑꯃ ꯑꯣꯏꯕꯗ ꯃꯇꯤꯛ ꯆꯥꯗ꯭ꯔꯕ ꯃꯥꯜꯂꯤ꯫ ꯊꯣꯏꯕ, ꯀꯀꯥꯁꯦ ꯃꯊꯥ ꯌꯥꯝꯅ ꯁꯥꯗꯧꯔꯤꯅꯦ ꯇꯧꯔꯤꯁꯦ꯫ ꯅꯣꯏ ꯅꯦꯅꯦꯁꯦ ꯑꯗꯨ ꯍꯥꯛꯅ ꯐꯠꯇꯕ ꯃꯤꯗꯤ ꯅꯠꯇꯦꯅꯦ꯫ ꯑꯗꯨꯗ ꯏꯆꯥ ꯁꯅꯥꯅ ꯃꯥꯒꯤ ꯃꯃꯥꯃꯛꯅꯤ ꯈꯟꯕ ꯉꯝꯗ꯭ꯔꯤꯕꯁꯤꯅꯤꯅꯦ꯫ ꯀꯀꯥ꯫ ꯅꯪꯁꯨ ꯀꯣꯛ ꯉꯥꯎꯔꯝꯃꯅꯤꯅꯦ ꯇꯧꯔꯤꯁꯦ꯫ ꯀꯀꯥ, ꯏꯔꯤꯛꯀꯤ ꯋꯥꯍꯩꯁꯤꯡꯗꯨꯅ ꯅꯦꯅꯦꯁꯦ ꯊꯋꯥꯏ ꯌꯥꯝ ꯅꯨꯡꯉꯥꯏꯇ꯭ꯔꯕ ꯃꯥꯜꯂꯦ꯫ ꯑꯗꯨꯕꯨ ꯂꯩꯕꯨ ꯂꯩꯃꯤꯟꯅꯔꯕꯗꯤ ꯍꯨꯏ ꯍꯧꯗꯣꯡ ꯐꯥꯎꯕ ꯅꯨꯡꯁꯤꯅꯩ ꯍꯥꯏꯗꯨꯅꯤꯗ꯫ ꯂꯥꯞꯅ ꯂꯥꯞꯅ ꯂꯩꯅꯕꯅ ꯅꯨꯡꯁꯤꯕ ꯐꯥꯎꯅꯗꯕꯅꯤ ꯀꯀꯥ꯫ ꯍꯧꯖꯤꯛꯇꯤ ꯂꯩꯃꯤꯟꯅꯔꯕꯅꯤꯅ ꯏꯔꯤꯛꯀꯤ ꯊꯃꯣꯏꯗ ꯅꯦꯅꯦꯕꯨ ꯅꯨꯡꯁꯤꯕ ꯐꯥꯎꯔꯛꯄꯁꯨ ꯀꯅꯥꯅ ꯈꯪꯄꯣꯠꯅꯣꯗ ꯀꯀꯥ꯫ ꯍꯧꯖꯤꯛꯀꯤ ꯑꯣꯏꯅꯗꯤ ꯀꯀꯥ, ꯅꯦꯅꯦꯕꯨ ꯊꯦꯝꯖꯤꯟꯕꯤꯌꯨ꯫ ꯑꯩꯁꯨ ꯏꯔꯤꯛꯀ ꯋꯥꯔꯤ ꯁꯥꯒꯦ꯫ ꯑꯗꯨꯝꯅ ꯇꯧꯕꯅ ꯐꯔꯅꯤ꯫ ꯊꯣꯏꯕ, ꯃꯇꯝꯗꯣ ꯉꯥꯏꯕ ꯇꯥꯔꯦꯗꯅ꯫ ꯀꯀꯥ, ꯑꯩꯁꯨ ꯏꯔꯤꯛꯀꯤ ꯄꯣꯠꯆꯩꯁꯤꯡꯁꯦ ꯃꯥꯒꯤ ꯔꯨꯝꯗ ꯑꯝꯇ ꯊꯝꯕꯤꯔꯨꯈꯤꯒꯦ꯫ ꯍꯣꯏ, ꯍꯣꯏ, ꯍꯣꯏ꯫ ꯏꯆꯥꯊꯣꯏ! ꯏꯆꯥꯊꯣꯏ! ꯀꯩ ꯍꯥꯏꯒꯦ, ꯏꯃꯥ? ꯅꯪꯕꯨ ꯅꯁꯥꯒ ꯅꯨꯡꯉꯥꯏꯇ꯭ꯔꯕꯣ? ꯀꯩꯊꯦꯜ ꯆꯠꯂꯨꯕꯒꯤ ꯋꯥꯔꯦꯅ ꯉꯥꯏꯍꯥꯛ ꯄꯣꯊꯥꯔꯝꯕꯅꯤ꯫ ꯏꯆꯥꯊꯣꯏ, ꯅꯪꯁꯦ ꯏꯃꯥꯅ ꯊꯥꯕꯨꯡ ꯇꯔꯥ ꯅꯥꯎꯄꯨꯗꯨꯅ ꯇꯥꯏꯕꯪꯄꯥꯟꯁꯦ ꯎꯍꯜꯂꯤꯕꯅꯤ꯫ ꯏꯆꯥꯒꯤ ꯊꯃꯣꯏ, ꯋꯥꯈꯜ ꯏꯃꯥꯅ ꯂꯣꯏꯅꯃꯛ ꯈꯪꯉꯤ꯫ ꯏꯃꯥꯗ ꯋꯥ ꯂꯣꯠꯀꯅꯨ꯫ ꯏꯃꯥꯗ ꯁꯦꯡꯅ ꯍꯥꯏꯌꯨ꯫ ꯏꯆꯥ ꯀꯩꯗꯧꯔꯦ? ꯏꯃꯥ, ꯗꯥ ꯊꯣꯏꯗꯣ꯫ ꯊꯣꯏꯕ ꯀꯩꯗꯧꯔꯕ? ꯏꯃꯥ, ꯗꯥ ꯊꯣꯏꯗꯣ ꯀꯩꯊꯦꯜ ꯍꯜꯂꯛꯄꯗ ꯊꯦꯡꯅꯩ꯫ ꯑꯩꯈꯣꯏꯅ ꯇꯣꯡꯂꯛꯄ ꯒꯥꯔꯤꯗꯣ ꯂꯝꯕꯤꯗ ꯌꯥꯗꯗꯅ ꯂꯩꯔꯤꯉꯩꯗ ꯊꯦꯡꯅꯕꯅꯤ꯫ ꯌꯨꯝ ꯌꯧꯕ ꯐꯥꯎ ꯗꯥ ꯊꯣꯏꯅ ꯊꯤꯜꯂꯛꯑꯝꯃꯤ꯫ ꯊꯣꯏꯕꯅ ꯏꯆꯥꯕꯨ ꯌꯨꯝ ꯐꯥꯎꯕ ꯊꯤꯜꯂꯛꯑꯝꯃꯕ? ꯑꯗꯨꯗ ꯅꯪꯅ ꯄꯣꯝꯗꯅꯒ ꯇꯧꯔꯤꯅꯤꯅꯦ꯫ ꯏꯃꯥ, ꯑꯗꯨꯒꯤ ꯅꯠꯇꯦ꯫ ꯗꯥ ꯊꯣꯏꯒꯤ ꯒꯥꯔꯤꯗ ꯅꯨꯄꯤ ꯑꯃ ꯌꯥꯎꯔꯝꯃꯦ꯫ ꯑꯗꯨꯗ ꯑꯩꯅ ꯍꯪꯕꯗ ꯀꯀꯥ ꯄ꯭ꯔꯤꯇꯝꯒꯤ ꯃꯆꯥꯅꯨꯄꯤꯅꯤ ꯍꯥꯏ꯫ ꯑꯗꯣ ꯅꯨꯄꯤꯗꯣ ꯗꯥ ꯊꯣꯏꯒ ꯅꯨꯡꯁꯤꯅꯕ꯭ꯔꯥ ꯈꯪꯗꯦ꯫ ꯏꯆꯥ ꯊꯣꯏ, ꯊꯣꯏꯕꯒ ꯅꯪꯒꯁꯦ ꯄꯤꯁꯛ ꯄꯤꯛꯂꯤꯉꯩꯗꯒꯤ ꯍꯧꯃꯤꯟ ꯀꯥꯃꯤꯟꯅꯔꯛꯄꯅꯤ꯫ ꯍꯣꯏ, ꯃꯥꯅ ꯅꯉꯣꯟꯗꯒꯤ ꯆꯍꯤ 5ꯃꯨꯛꯇꯤ ꯍꯟꯕꯅꯤ꯫ ꯅꯪꯒꯤ ꯊꯃꯣꯏ ꯏꯃꯥꯅ ꯃꯁꯛ ꯃꯨꯟꯅ ꯈꯪꯕꯒꯨꯝ, ꯊꯣꯏꯕꯒꯤꯁꯨ ꯏꯃꯥꯅ ꯃꯁꯛ ꯃꯨꯟꯅ ꯈꯪꯉꯤ꯫ ꯑꯣꯏꯔꯝꯃꯣꯏꯗ꯫ ꯁꯦ, ꯁꯦ, ꯑꯗꯨꯒꯤꯕꯨ ꯀꯩꯝꯇ ꯈꯜꯂꯨꯅꯨ꯫ ꯏꯃꯥ ꯂꯩꯔꯤꯁꯤꯗꯤ꯫ ꯏꯃꯥꯁꯨ ꯊꯣꯏꯕꯁꯦ ꯏꯌꯥ ꯅꯨꯄꯥ ꯑꯣꯏꯕ ꯄꯥꯝꯃꯤꯕꯅꯤ꯫ ꯏꯃꯥꯅꯅꯦ ꯐꯅꯕ ꯂꯣꯏ ꯁꯤꯟꯒꯅꯤ꯫ ꯂꯥꯛꯑꯣ, ꯂꯥꯛꯑꯣ, ꯆꯥꯛꯀ ꯊꯣꯡꯅꯕ ꯇꯧꯔꯣ ꯂꯥꯛꯑꯣ꯫ ꯏꯃꯥꯁꯨꯅꯦ ꯏꯪꯈꯣꯜꯁꯦ ꯏꯁꯤꯡ ꯑꯝꯇ ꯆꯥꯏꯔꯨꯈꯤꯒꯦ꯫ ꯍꯣꯏ, ꯏꯃꯥ꯫ ꯊꯋꯥꯏꯒꯤ ꯃꯕꯦꯝꯃ, ꯅꯨꯡꯁꯤ ꯅꯣꯡꯗꯝ ꯑꯣꯏꯕꯤ, ꯅꯍꯥꯛꯄꯨ ꯄꯥꯝꯖꯩ ꯅꯨꯡꯁꯤꯖꯩꯅꯦ꯫ ꯍꯩ, ꯑꯁꯦꯡꯕꯅꯤ ꯊꯥꯖꯧ, ꯑꯔꯦꯞꯄꯅꯤ꯫ ꯅꯪ ꯍꯜꯂꯛꯑꯕ꯭ꯔꯥ? ꯍꯣꯏ, ꯄꯥꯕ꯫ ꯉꯥꯏꯈꯣ, ꯏꯄꯥꯒ ꯋꯥꯔꯤ ꯑꯃꯇ ꯁꯥꯁꯤ꯫ ꯁꯤꯗ ꯐꯝꯃꯨ꯫ ꯀꯩ ꯋꯥꯔꯤꯅꯣ, ꯄꯥꯕ? ꯌꯦꯡꯉꯨ ꯊꯣꯏꯕ, ꯅꯪꯁꯦ ꯑꯉꯥꯡ ꯅꯠꯇ꯭ꯔꯕꯅꯤꯅꯦ꯫ ꯏꯄꯥꯅ ꯀꯔꯤ ꯈꯜꯂꯤ ꯅꯪꯁꯨ ꯈꯪꯉꯝꯃꯅꯤ꯫ ꯏꯄꯥꯅ ꯍꯥꯏꯗꯧꯔꯤ ꯋꯥꯁꯦ ꯅꯪꯁꯨ ꯈꯪꯐꯝ ꯊꯣꯛꯄ꯭ꯔꯥ ꯍꯥꯏꯕꯁꯦ ꯏꯄꯥꯅ ꯈꯜꯂꯤ꯫ ꯑꯃꯨꯛ ꯍꯧꯔꯛꯑꯕ ꯄꯥꯕ? ꯅꯨꯄꯤ ꯊꯤꯕꯩ ꯃꯇꯥꯡ ꯑꯣꯏꯔꯗꯤ ꯑꯩ ꯃꯇꯝ ꯈꯔ ꯋꯥꯠꯂꯤ ꯄꯥꯕ꯫ ꯏꯍꯦ, ꯃꯇꯝ ꯆꯞ ꯆꯥꯔꯦ ꯈꯟꯕꯒꯤꯅꯤꯅꯦ ꯏꯄꯥꯅ ꯍꯥꯏꯔꯤꯁꯦ꯫ ꯑꯗꯨꯒꯅꯦ, ꯑꯩꯈꯣꯏ ꯃꯅꯤꯡ ꯂꯩꯀꯥꯏꯒꯤ ꯐꯩꯖꯥꯎꯒꯤ ꯃꯆꯥꯅꯨꯄꯤꯗꯣ ꯏꯄꯥꯗꯤ ꯏꯃꯧ ꯑꯣꯏꯕ ꯄꯥꯝꯃꯤꯀꯣ꯫ ꯑꯗꯨꯅꯅꯦ, ꯃꯥꯡꯒꯣꯟ ꯀꯥꯔꯨꯔꯒꯦ ꯈꯜꯂꯤ꯫ ꯄꯥꯕ, ꯂꯥꯏꯖꯗꯣ ꯑꯩꯒꯤ ꯂꯩꯀꯥꯏꯒꯤ ꯆꯞ ꯃꯥꯟꯅꯩ ꯈꯜꯂꯤꯕꯅꯤ꯫ ꯑꯩ ꯂꯩꯀꯥꯏ ꯅꯨꯄꯤꯒ ꯂꯧꯔꯣꯏꯀꯣ ꯄꯥꯕ꯫ ꯑꯩꯉꯣꯟꯗ ꯃꯇꯝ ꯈꯤꯇꯪꯗꯤ ꯄꯤꯕꯤꯌꯨ ꯄꯥꯕ꯫ ꯐꯔꯦ, ꯐꯔꯦ꯫ ꯏꯄꯥꯅ ꯅꯉꯣꯟꯗ ꯊꯥꯁꯤꯃ ꯃꯇꯝ ꯄꯤꯔꯕꯅꯤ꯫ ꯃꯁꯤꯗ ꯅꯪꯅ ꯏꯃꯧ ꯑꯃ ꯄꯨꯁꯤꯜꯂꯛꯄ ꯉꯝꯂꯒꯗꯤ ꯐꯔꯦ꯫ ꯄꯨꯁꯤꯜꯂꯛꯄ ꯉꯝꯗ꯭ꯔꯕ, ꯏꯄꯥꯅ ꯄꯥꯝꯖꯕ ꯐꯩꯖꯥꯎꯒꯤ ꯃꯆꯥꯅꯨꯄꯤꯗꯨ ꯏꯃꯧ ꯑꯣꯏꯅꯕ ꯏꯄꯥꯅ ꯍꯥꯏꯕꯁꯤꯗ ꯅꯪꯁꯨ ꯌꯥꯒꯗꯕꯅꯤ꯫ ꯄꯥꯕ! ꯄꯥꯕ! ꯑꯣ! ꯑꯩꯒꯤ ꯄꯨꯟꯁꯤꯁꯤꯗꯕꯨ ꯅꯨꯄꯤꯁꯨ ꯀꯣꯏꯗꯕ ꯑꯩꯅ ꯊꯥꯁꯤꯗ ꯀꯃꯥꯏꯅ ꯇꯧꯕ ꯌꯨꯝꯁꯤꯗ ꯅꯨꯄꯤ ꯄꯨꯁꯤꯜꯂꯛꯀꯗꯣꯏꯁꯦ? ꯑꯁ, ꯊꯣꯏꯕ ꯑꯩꯒꯤ ꯂꯥꯏꯕꯛꯁꯤꯗꯤꯕꯀꯣ! ꯀꯅꯥꯏ ꯅꯝꯕꯔꯅꯣ ꯁꯤꯅ? ꯑꯦ, ꯇꯠꯈ꯭ꯔꯦꯅꯦ꯫ ꯍꯜꯂꯣ? ꯍꯜꯂꯣ? ꯀꯅꯥ? ꯑꯩꯅꯦ꯫ ꯀꯅꯥꯅꯣ ꯑꯩꯅꯦꯕ? ꯅꯪꯒꯤ ꯍꯦꯔꯣ꯫ ꯗꯥ ꯆꯥꯎꯊꯣꯏ꯫ ꯍꯥꯎꯅꯤ ꯅꯨꯡꯁꯤꯕꯤ꯫ ꯑꯩꯒꯤ ꯍꯥꯔꯠꯀꯤ ꯃꯕꯨꯡꯉꯣ꯫ ꯁꯤꯅ ꯀꯅꯥꯒꯤ ꯅꯝꯕꯔꯅꯣ ꯑꯃꯨꯛ? ꯑꯩꯒꯤ ꯍꯥꯔꯠꯀꯤ ꯃꯕꯦꯝꯃ꯫ ꯑꯩꯒꯤ ꯅꯝꯕꯔꯅꯤ꯫ ꯑꯗꯣ, ꯅꯪꯕꯨ ꯀꯩꯗꯧꯔꯝꯃꯤꯅꯣ? ꯆꯥꯛꯀ ꯆꯥꯔꯕ꯭ꯔꯣ? ꯍꯧꯖꯤꯛꯄꯨ ꯆꯥꯛ ꯆꯥꯔꯕꯌꯦ꯫ ꯁꯨꯝ ꯂꯩꯔꯤꯗ꯫ ꯑꯗꯣ, ꯗꯥ ꯆꯥꯎꯊꯣꯏ, ꯐꯣꯟ ꯇꯧꯔꯛꯄ ꯇꯥꯟ ꯆꯞ ꯆꯥꯔꯦ꯫ ꯑꯩꯁꯨ ꯗꯥ ꯆꯥꯎꯊꯣꯏꯗ ꯐꯣꯟ ꯇꯧꯒꯦꯅ ꯇꯧꯔꯝꯃꯤꯅꯦ꯫ ꯀꯩ ꯂꯩꯒꯦ ꯍꯥꯏꯔꯤꯁꯤꯕꯣ? ꯍꯥꯏꯔꯛꯑꯣꯕ꯫ ꯅꯪꯒꯤꯁꯤ ꯆꯦꯜꯂꯤꯁꯤ ꯀꯥꯏꯅ ꯍꯥꯏꯔꯛꯀꯗꯧ ꯃꯥꯜꯂꯤꯗ꯫ ꯃꯥꯟꯁꯦ ꯏꯕꯨꯡꯉꯣ ꯅꯨꯡꯁꯤꯕ, ꯅꯅꯥꯎ ꯑꯣꯏꯕꯤ ꯑꯩꯗꯤꯅꯦ, ꯆꯦꯟꯅꯤꯡꯕꯅ ꯒꯣꯔꯣ ꯒꯣꯔꯣ ꯈꯣꯠꯂꯕꯗꯣ꯫ ꯑꯌꯣ꯫ ꯉꯥꯏꯖꯔꯕꯗꯣ꯫ ꯄꯨꯕꯤꯔꯣ ꯑꯩꯕꯨ ꯇꯦꯛꯇ ꯀꯥꯏꯗꯅ ꯅꯪꯒꯤ ꯌꯦꯡꯍꯩꯗ꯭ꯔꯕ ꯁꯪꯒꯥꯏꯗꯨꯗ꯫ ꯏꯃꯥ ꯏꯕꯦꯝꯃ꯫ ꯃꯥꯏ ꯍꯥꯔꯠ ꯁꯛꯊꯤꯕ꯫ ꯀꯩꯅꯣ ꯈꯪꯗꯦ꯫ ꯊꯃꯣꯏꯒꯁꯦ ꯄꯦꯔꯦ ꯄꯦꯔꯦ ꯄꯦꯊꯔꯦ꯫ ꯍꯛꯆꯥꯡꯒꯁꯦ ꯀꯩꯅꯣꯝ ꯇꯧꯔꯦ꯫ ꯑꯩꯁꯦ ꯑꯉꯥꯡ ꯌꯥꯝ ꯑꯣꯏꯖꯔꯤꯌꯦ꯫ ꯅꯪꯕꯨꯗꯤ ꯅꯨꯄꯤꯅꯤꯅ ꯅꯌꯨꯝ ꯄꯥꯟꯕ ꯌꯥꯔꯦ꯫ ꯄꯨꯛꯅꯤꯡ ꯌꯥꯝ ꯅꯨꯡꯁꯤꯌꯦ꯫ ꯀꯔꯤ? ꯑꯩꯁꯦ ꯑꯣꯜ ꯑꯣꯏꯔꯦ ꯀꯥꯏꯅ? ꯅꯪꯅ ꯌꯦꯡꯉꯤꯁꯤꯅꯤꯅꯦ꯫ ꯐꯔꯦ ꯐꯔꯦ, ꯑꯩꯁꯨ ꯅꯨꯄꯥ ꯑꯃꯗ ꯆꯦꯟꯊꯣꯛꯈ꯭ꯔꯒꯦ꯫ ꯑꯗꯨꯒ ꯅꯪꯅ ꯕ꯭ꯔꯣꯀꯟ ꯍꯥꯔꯠꯀꯤ ꯇꯥꯏꯞꯇ "ꯂꯩꯔꯝꯃꯤ ꯑꯩꯒꯤꯁꯨ" ꯀꯥꯏꯅ ꯁꯛꯇꯅ ꯂꯩꯍꯧꯔꯣ? ꯃꯦꯝꯆꯥ, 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 ꯐꯥꯒꯤ ꯇꯧꯕꯅꯦꯕ꯫ ꯃꯦꯝꯆꯥ, ꯑꯩ ꯐꯥꯒꯤ ꯇꯧꯕꯅꯦꯕ꯫ ꯀꯞꯀꯅꯨꯍꯦ, ꯇꯥꯅꯤꯡꯗꯦ꯫ ꯌꯥꯔꯦꯁꯦ, ꯅꯪꯅ ꯍꯥꯏꯒꯦꯕꯗꯣ ꯁꯠ ꯍꯥꯏꯔꯛꯑꯣ꯫ ꯍꯣꯏꯅꯦ, ꯑꯗꯨꯃꯥꯏꯅ ꯒ꯭ꯌꯥꯟ ꯇꯥꯅ ꯇꯣꯀꯤꯡ ꯇꯧꯔꯗꯤ ꯐꯩꯗꯅ꯫ ꯑꯗꯨꯗꯤ ꯅꯠꯇꯦ, ꯑꯩꯕꯨ ꯑꯦꯡꯒ꯭ꯔꯤ ꯑꯣꯏꯍꯜꯂꯦ꯫ ꯍꯣ, ꯑꯩꯒꯤ ꯏꯪꯂꯤꯁꯀꯤ ꯑꯣꯖꯥ, ꯅꯅꯥꯏ ꯂꯥꯟꯖꯔꯦ꯫ ꯅꯅꯥꯏ ꯀꯩꯗꯧꯖꯧ ꯍꯥꯏꯕꯅꯣ? ꯑꯣꯖꯥꯒꯤ ꯑꯄꯥꯝꯕꯗꯣ ꯅꯅꯥꯏ ꯍꯦꯛꯇ ꯊꯕꯛ ꯑꯣꯏꯅ ꯑꯣꯟꯊꯣꯛꯆꯒꯦ꯫ ꯑꯃꯨꯛ ꯐꯥꯏꯇꯤꯡ ꯍꯧꯗꯣꯔꯦꯗꯣ꯫ ꯌꯥꯔꯦꯁꯦ, ꯁꯠ ꯍꯥꯏꯔꯛꯑꯣ꯫ ꯉꯁꯥꯏꯗꯣ ꯂꯥꯏꯖꯒ ꯑꯩꯒ ꯀꯩꯊꯦꯜꯗ ꯆꯠꯂꯨꯏ꯫ ꯍꯜꯂꯛꯄꯗꯅꯦ, ꯑꯩꯈꯣꯏꯅ ꯇꯣꯡꯂꯛꯄ ꯒꯥꯔꯤꯗꯣ ꯌꯥꯔꯛꯇꯕꯗꯒꯤ ꯂꯦꯞꯄꯒ ꯂꯩꯔꯤꯉꯩ ꯀꯥꯟꯗ ꯗꯥ ꯊꯣꯏꯕꯗꯣ ꯊꯦꯡꯅꯩ꯫ ꯑꯣ꯫ ꯅꯨꯄꯤ ꯑꯃꯁꯨ ꯌꯥꯎꯔꯛꯑꯦ꯫ ꯑꯣ꯫ ꯗꯥ ꯊꯣꯏꯕꯅ ꯍꯥꯏꯕꯗꯗꯤ ꯀꯀꯥ ꯄ꯭ꯔꯤꯇꯝꯒꯤ ꯃꯆꯥꯅꯨꯄꯤꯅꯤ ꯍꯥꯏ꯫ ꯑꯣ꯫ ꯏꯇꯥ ꯂꯥꯏꯖꯗ ꯉꯁꯤꯗꯤ ꯌꯥꯝ ꯀꯞꯄꯦ꯫ ꯑꯦ, ꯑꯗꯨꯒꯤ ꯑꯣꯏꯔꯦ꯫ ꯑꯗꯨ ꯅꯨꯄꯤꯗꯨꯗꯤ ꯀꯀꯥ ꯄ꯭ꯔꯤꯇꯝꯒꯤ ꯃꯆꯥꯅꯨꯄꯤꯅꯤ ꯀꯩꯅꯣ꯫ ꯊꯣꯏꯕꯅ ꯑꯦꯌꯥꯔꯄꯣꯔꯠꯇꯒꯤ ꯂꯧꯕ ꯆꯠꯂꯨꯕꯅꯦ꯫ ꯑꯗꯨ ꯑꯣꯏꯗꯨ ꯉꯥꯏꯈꯣ꯫ ꯃꯦꯝꯆꯥ, ꯊꯣꯏꯕꯅ ꯌꯥꯕ ꯌꯥꯗꯕ ꯃꯥꯃꯗꯅꯦ ꯂꯥꯏꯖꯒꯤ ꯋꯥꯔꯤꯗꯣ ꯁꯥꯔꯝꯃꯕꯅꯤ꯫ ꯍꯥꯟꯅꯁꯨ ꯂꯥꯏꯖꯁꯦ ꯃꯥꯃꯅꯁꯨ ꯃꯃꯧ ꯑꯣꯏꯕ ꯄꯥꯝ ꯂꯩꯔꯝꯃꯤ꯫ ꯑꯦ, ꯑꯁꯦꯡꯕꯩꯔꯥ? ꯑꯁꯦꯡꯕꯅꯦ꯫ ꯏꯇꯥꯎ ꯊꯣꯏꯕꯗꯤꯅꯦ, ꯉꯁꯤꯐꯥꯎꯗ ꯅꯨꯄꯤ ꯑꯝꯇ ꯀꯣꯏꯗ꯭ꯔꯤꯕꯅꯦ꯫ ꯂꯥꯏꯖꯗꯣ, ꯅꯪꯅ ꯁꯥꯎꯗꯅꯕ ꯈꯔ ꯊꯦꯝꯖꯤꯟꯕꯤꯌꯨ꯫ ꯍꯣꯏ, ꯗꯥ ꯆꯥꯎꯊꯣꯏ, ꯑꯩ ꯊꯦꯝꯖꯤꯜꯂꯒꯦ꯫ ꯑꯗꯨꯗꯤ ꯑꯩ ꯑꯃꯨꯛ ꯊꯝꯃꯒꯦ꯫ ꯊꯝꯖꯔꯣ꯫ ꯑꯩꯁꯦ ꯐꯗꯤ ꯐꯖꯕ ꯖꯥꯠꯅꯤꯀꯣ꯫ ꯗꯥ ꯊꯣꯏꯕꯁꯨ ꯐꯖꯩ꯫ ꯑꯩꯗꯤ ꯃꯥ ꯎꯕꯗ ꯄꯨꯡꯉꯥꯎ ꯍꯦꯛ ꯉꯥꯎꯔꯦꯗ꯫ ꯗꯥ ꯊꯣꯏꯕꯅꯁꯨ ꯑꯩꯕꯨ ꯎꯕꯗ ꯅꯨꯡꯁꯤꯔꯝꯒꯗ꯭ꯔꯥ? ꯉꯥꯎꯔꯝꯒꯗ꯭ꯔꯕ? ꯑꯗꯨꯗ ꯈꯪꯗꯦ꯫ ꯑꯩꯗꯤ ꯗꯥ ꯊꯣꯏꯕꯗ ꯏꯔꯥꯡ ꯇꯧꯗꯕ ꯌꯥꯗꯦ꯫ ꯕꯦꯝꯃ! ꯕꯦꯝꯃ! ꯇꯥꯕ꯭ꯔꯣ ꯅꯪꯕꯨ? ꯕꯕꯥ! ꯕꯥ! ꯕꯥꯎ! ꯍꯦ, ꯀꯩꯗꯧꯔꯒꯦꯅꯦꯍꯦ? ꯀꯩꯗꯧꯔꯦ? ꯏꯆꯥ ꯁꯅꯥ ꯀꯩꯗꯧꯔꯦ? ꯃꯃꯥ, ꯅꯠꯇꯦ, ꯅꯆꯥꯅ ꯁꯥꯎꯔꯤꯁꯤ ꯀꯔꯤꯒꯤꯅꯣ? ꯃꯈꯣꯏ ꯕꯕꯥ, ꯑꯩꯁꯨ ꯈꯪꯗꯤꯌꯦ꯫ ꯑꯩꯗꯤ ꯏꯆꯝ ꯆꯝꯅ ꯆꯥꯛ ꯆꯥꯅꯕ ꯍꯥꯏꯗꯅ ꯏꯕꯦꯝꯃ ꯀꯧꯕ ꯂꯥꯛꯄꯅꯦ꯫ ꯈꯪꯗꯦ ꯀꯥꯏꯅ꯫ ꯑꯩꯅ ꯅꯨꯡꯁꯤꯕꯤꯔꯅꯤꯒ ꯈꯜꯂꯒ ꯅꯔꯩꯗꯣ ꯀꯣꯜꯂꯤꯕ꯭ꯔꯕ? ꯌꯥꯝ ꯍꯩꯅꯗꯦ꯫ ꯑꯩꯒꯤ ꯔꯨꯝꯗ ꯆꯪꯂꯛꯄꯒꯤ ꯑꯌꯥꯕ ꯅꯪꯉꯣꯟꯗ ꯀꯅꯥꯅ ꯄꯤꯒꯦ? ꯍꯥ? ꯅꯪ ꯑꯩꯒꯤ ꯏꯃꯥ ꯅꯠꯇꯦ꯫ ꯑꯩꯒꯤ ꯏꯃꯥ ꯁꯥꯅꯕꯁꯨ ꯍꯣꯠꯅꯔꯛꯀꯅꯨ꯫ ꯑꯩꯒꯤ ꯏꯃꯥ ꯑꯃꯈꯛꯇꯅꯦ꯫ ꯑꯩꯒꯤ ꯏꯃꯥꯒꯤ ꯃꯐꯝ ꯑꯩꯅ ꯀꯅꯥꯗꯁꯨ ꯄꯤꯈꯤꯕ ꯂꯩꯇꯦ꯫ ꯄꯤꯁꯨ ꯄꯤꯔꯣꯏ꯫ ꯏꯕꯦꯝꯃ, ꯅꯪꯅ ꯑꯌꯥꯕ ꯄꯤꯕ ꯄꯤꯗꯕꯒꯤ ꯃꯊꯧ ꯇꯥꯗꯦ꯫ ꯅꯪꯅ ꯌꯥꯒꯦꯔꯥ ꯌꯥꯔꯣꯏꯔꯥ, ꯑꯩꯁꯦ ꯅꯪꯒꯤ ꯅꯃꯥꯅꯤ꯫ ꯑꯄꯣꯛꯄ ꯈꯛꯇꯅ ꯃꯃꯥ ꯅꯠꯇꯦ꯫ ꯅꯪꯕꯨ ꯊꯥꯎꯕꯨꯝ ꯇꯔꯥ ꯅꯥꯎꯄꯨꯗꯨꯅ ꯄꯣꯛꯇ꯭ꯔꯕꯁꯨ, ꯅꯪꯁꯦ ꯑꯩꯒꯤ ꯏꯆꯥꯅꯤ꯫ ꯃꯈꯣꯏ ꯕꯕꯥ, ꯆꯥꯛ ꯂꯣꯏꯔꯦ, ꯆꯥꯅꯕ ꯂꯥꯛꯄꯤꯔꯣ꯫ ꯏꯕꯦꯝꯃ, ꯂꯥꯛꯑꯣ꯫ ꯐꯝꯃꯣ, ꯐꯝꯃꯣ, ꯐꯝꯃꯣ꯫ ꯕꯕꯥꯒ ꯋꯥꯔꯤ ꯁꯥꯁꯤ꯫ ꯏꯆꯥ ꯁꯅꯥ, ꯉꯁꯤ ꯐꯥꯎꯕꯗ ꯅꯪꯅ ꯍꯥꯏꯕ ꯋꯥꯗ ꯕꯕꯥꯅ ꯌꯥꯗꯨꯅꯇ ꯂꯥꯛꯂꯤ꯫ ꯕꯕꯥꯅ ꯅꯉꯣꯟꯗ ꯐꯨꯕ ꯆꯩꯕ ꯉꯁꯤ ꯐꯥꯎꯕ ꯇꯧꯗꯦ, ꯇꯧꯁꯨ ꯇꯧꯔꯣꯏ꯫ ꯑꯗꯨꯒꯅꯦ, ꯅꯪꯅ ꯅꯃꯥꯗ ꯇꯊꯤ ꯇꯊꯤ ꯆꯩꯕꯗꯨꯗꯤ ꯕꯕꯥ ꯅꯨꯡꯉꯥꯏꯇꯦ꯫ ꯅꯃꯥꯁꯦ ꯌꯥꯝꯅ ꯐꯠꯇꯕ ꯃꯤꯗꯤ ꯅꯠꯇꯦꯅꯦ꯫ ꯐꯔꯦꯁꯦ, ꯂꯥꯛꯑꯣ꯫ ꯉꯁꯥꯏꯁꯨ ꯆꯥꯛ ꯆꯥꯗꯦ, ꯕꯕꯥꯒ ꯄꯨꯟꯅꯅꯦ ꯆꯥꯛ ꯆꯥꯊꯣꯛꯂꯨꯔꯁꯤ꯫ ꯂꯥꯛꯑꯣ, ꯂꯥꯛꯑꯣ, ꯂꯥꯛꯑꯣꯀꯣ꯫ ꯍꯣꯏ ꯕꯕꯥ, ꯂꯥꯛꯑꯒꯦ꯫ ꯀꯥꯟꯅꯗꯦ, ꯗꯥ ꯊꯣꯏꯕꯗ ꯐꯣꯟ ꯑꯗꯨꯝ ꯇꯧꯁꯟꯒꯦ꯫ ꯏꯍꯦ, ꯗꯥ ꯊꯣꯏꯕꯒꯤ ꯅꯝꯕꯔꯁꯨ ꯑꯩꯉꯣꯟꯗ ꯌꯥꯎꯗꯦꯀꯣ꯫ ꯕꯕꯥꯗꯩ ꯂꯧꯔꯒꯦ꯫ ꯂꯥꯏꯖꯥ, ꯅꯪꯕꯨ ꯏꯁꯤꯡ ꯁꯣꯛꯀꯦ ꯍꯥꯏꯔꯣ? ꯍꯣꯏ, ꯇꯥ ꯇꯠ꯫ ꯇꯥ ꯇꯠꯇꯤ ꯄꯨꯈ꯭ꯔꯤ ꯃꯄꯥꯟꯁꯤꯗ ꯀꯩꯗꯧꯔꯝꯃꯤꯅꯣ? ꯏꯕꯦꯝꯃ, ꯅꯕꯨꯡꯁꯦ ꯁꯛ ꯍꯥꯏꯔ ꯊꯤꯖꯤꯜꯂꯦ, ꯂꯩ ꯍꯥꯏꯔ ꯇꯠꯁꯤꯜꯂꯦ, ꯃꯤꯡꯃꯛꯀ ꯑꯇ ꯊꯣꯟꯖꯤꯟꯕꯤꯔꯝꯗꯅ ꯅꯨꯄꯤ ꯑꯃꯠꯇꯅ ꯌꯥꯕꯤꯗ꯭ꯔꯦ꯫ ꯐꯤ ꯁꯨꯕꯤꯅꯕ ꯅꯨꯄꯤ ꯂꯩꯇꯕꯅꯤꯅ ꯅꯕꯨꯡꯅ ꯁꯨꯔꯝꯂꯤꯕꯁꯤꯅꯤ꯫ ꯑꯦ, ꯐꯤꯗꯤ ꯀꯗꯥꯏ? ꯁꯨꯕꯁꯨ ꯎꯁꯨ ꯎꯗꯦ꯫ ꯋꯥꯈꯜꯗ ꯁꯨꯝ ꯁꯨꯔꯝꯂꯤꯕ꯫ ꯃꯤ ꯂꯩꯕ꯭ꯔꯥ? ꯀꯅꯥ ꯀꯅꯥ ꯂꯩ? ꯌꯦꯡꯂꯝꯕꯅꯤ ꯁꯨꯒꯦꯅ꯫ ꯌꯦꯡꯉꯨ ꯇꯨ, ꯉꯁꯤꯗꯤ ꯑꯩꯒꯤ ꯄꯨꯛꯁꯦ ꯈꯔ ꯆꯥꯎꯔꯝꯃꯅꯤ꯫ ꯍꯣꯏꯅꯦ ꯇꯥꯇ, ꯑꯩꯁꯨ ꯈꯜꯂꯝꯃꯤꯅꯦ, ꯉꯁꯤꯗꯤ ꯇꯥꯇꯁꯦ ꯌꯥꯝ ꯅꯣꯏꯔꯝꯃꯦ꯫ ꯅꯣꯏꯕ ꯅꯠꯇꯦ, ꯐꯤꯅꯤ꯫ ꯀꯩꯕꯣ? ꯑꯩꯒꯤ ꯐꯤ ꯑꯃꯣꯠꯄꯅꯤꯗ, ꯁꯨꯅꯕ ꯄꯨꯔꯛꯄ꯫ ꯑꯣ꯫ ꯑꯗꯣ ꯃꯤꯅ ꯎꯈ꯭ꯔꯗꯤ ꯐꯖꯗꯦꯅ ꯄꯨꯛꯁꯤꯗ ꯍꯥꯞꯆꯤꯜꯂꯒ ꯄꯨꯔꯛꯄꯅꯤꯗ꯫ ꯇꯥꯇ, ꯅꯪꯅ ꯉꯥꯡꯊꯣꯔꯛꯄꯁꯤꯃꯕ꯫ ꯑꯗꯣ ꯅꯪꯒꯤ ꯐꯤꯗꯣ ꯑꯩ ꯁꯨꯕꯤꯔꯒꯦ, ꯑꯩꯉꯣꯟꯗ ꯄꯤꯔꯝꯃꯣ꯫ ꯍꯣꯔꯦꯟ ꯀꯪꯍꯜꯂꯒ ꯄꯤꯔꯛꯑꯒꯦ꯫ ꯑꯗꯨꯅ ꯐꯗꯧ ꯃꯥꯜꯂꯤꯅꯦ꯫ ꯁꯦ, ꯁꯦ꯫ ꯑꯗꯣ ꯅꯪ ꯄꯤꯔꯛꯄꯗꯤ ꯀꯥꯎꯅꯤꯀꯣ꯫ ꯏꯇꯥꯎ ꯊꯣꯏꯕꯒ ꯍꯣꯔꯦꯟꯗꯣ ꯀꯣꯏꯔꯛꯀꯦ꯫ ꯆꯥꯒꯗꯣ ꯍꯥꯎꯅ ꯂꯣꯜꯂ ꯊꯝꯃꯝꯃꯨꯀꯣ꯫ ꯌꯥꯏꯅꯦ ꯇꯥꯇ꯫ ꯇꯥ ꯆꯥꯎꯊꯣꯏꯁꯨ ꯄꯨꯔꯛꯑꯣ꯫ ꯏꯇꯥ ꯃꯦꯝꯆꯥꯒ ꯂꯩꯔꯝꯃꯒꯦ꯫ ꯏꯁ! ꯅꯪꯒꯤꯁꯤꯗꯤ ꯆꯥꯛꯅ ꯐꯔꯅꯤ꯫ ꯆꯥꯒꯗꯣ ꯇꯣꯛꯊꯣꯛꯑꯣ꯫ ꯆꯥꯛ ꯑꯣꯏꯅ ꯇꯧꯔꯁꯤ꯫ ꯑꯩ ꯉꯥꯅꯨ ꯑꯆꯧꯕ ꯑꯃ ꯄꯨꯔꯒ ꯂꯥꯛꯑꯒꯦ꯫ ꯌꯥꯔꯦꯀꯣ? ꯍꯣꯏ ꯇꯥꯇ, ꯑꯗꯨꯅ ꯐꯔꯅꯤ꯫ ꯑꯗꯨꯗꯤ ꯑꯩ ꯆꯠꯂꯦꯀꯣ꯫ ꯍꯣꯏ, ꯍꯣꯏ꯫ ꯏꯇꯥꯎ! ꯏꯇꯥꯎ! ꯏꯇꯥꯎ ꯏꯆꯦ! ꯑꯣ, ꯀꯧꯗ꯭ꯔꯁꯨ ꯆꯪꯉꯣ꯫ ꯑꯩ ꯁꯤꯗ ꯂꯩꯌꯦ꯫ ꯇꯥꯈꯠꯄ! ꯑꯁ, ꯑꯃꯨꯛ ꯇꯨꯝ ꯂꯩꯔꯦꯅꯦ꯫ ꯏꯇꯥꯎ, ꯍꯧꯒꯠꯂꯕꯁꯦ꯫ ꯄꯥꯎ ꯑꯃ ꯇꯝꯕꯤꯒꯦꯕ꯫ ꯍꯣꯏ ꯍꯦ꯫ ꯀꯔꯤ ꯄꯥꯎꯅꯣ? ꯅꯪꯅ ꯄꯨꯔꯛꯄ ꯄꯥꯎꯁꯤꯃ ꯑꯐ ꯅꯨꯡꯉꯥꯏꯗꯤꯅꯦ ꯁꯨꯛꯑꯣꯏ ꯍꯦꯛ ꯑꯣꯏꯔꯔꯣꯏ꯫ ꯑꯁ, ꯑꯝꯇ ꯍꯧꯒꯠꯂꯨꯁꯦ꯫ ꯑꯁ, ꯍꯟꯗꯛ ꯄꯨꯔꯛꯏꯕ ꯄꯥꯎꯁꯤꯗꯤꯅꯦ, ꯍꯦꯛ ꯇꯥꯕꯒꯅꯦ ꯅꯃꯤꯠ ꯅꯅꯥꯒꯗꯣ ꯈꯪꯁꯤꯡ ꯁꯤꯡꯒꯗꯕꯅꯤꯕꯣ꯫ ꯁꯤꯡꯉꯒꯦ, ꯃꯤꯠꯁꯦ ꯁꯤꯡꯉꯒꯦ, ꯏꯇꯥꯎ꯫ ꯍꯥ? ꯂꯥꯏꯖꯒꯤ ꯄꯥꯎ ꯄꯨꯔꯛꯑꯣ, ꯂꯥꯏꯖꯒꯤ ꯄꯥꯎ ꯄꯨꯔꯛꯑꯣ, ꯏꯇꯥꯎ꯫ ꯁꯤꯡꯉꯒꯦ ꯃꯤꯠꯁꯦ꯫ ꯑꯣ, ꯑꯩꯗꯣ ꯉꯁꯥꯏ ꯂꯩꯀꯥꯏ ꯄꯨꯈ꯭ꯔꯤ ꯑꯆꯧꯕꯗꯅꯦ ꯀꯩꯗꯧꯔꯕ? ꯏꯁꯤꯡ ꯁꯣꯛꯄ ꯆꯠꯂꯨꯏꯌꯦ꯫ ꯑꯗꯨꯗꯅꯦ, ꯂꯥꯏꯖꯒ ꯃꯥꯏ ꯀꯔꯤ, ꯑꯇꯠ ꯍꯥꯏꯕ꯭ꯔꯣ? ꯍꯥ? ꯃꯔꯩꯒ ꯇꯠꯄ, ꯋꯥ ꯉꯥꯡꯕꯗꯒ ꯇꯥ, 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 ꯇꯥꯒ ꯇꯧꯕꯗꯣ꯫ ꯀꯅꯥꯅꯣꯅꯦ? ꯊꯣꯏꯕꯒꯤ ꯃꯃꯥꯟꯅꯕꯗꯣ ꯈꯪꯉꯤꯗꯅ꯫ ꯑꯣ, ꯃꯔꯩ ꯇꯠꯄ ꯑꯃ ꯂꯩꯕꯗꯣ꯫ ꯑꯗꯨ ꯀꯩꯗꯧꯔꯕ? ꯑꯣ, ꯑꯗꯨꯒꯅꯦ, ꯂꯥꯏꯖꯒ ꯋꯥꯔꯤ ꯁꯥꯟꯅ ꯂꯩꯔꯝꯃꯦ ꯄꯨꯈ꯭ꯔꯤ ꯃꯄꯥꯟꯗꯨꯗ꯫ ꯍꯥ? ꯑꯩꯅ ꯇꯨꯃꯤꯟ ꯇꯥꯔꯛꯄꯅꯦꯃꯤ ꯏꯇꯥꯎ ꯋꯥꯔꯤꯁꯦ꯫ ꯑꯩꯈꯣꯏ ꯂꯥꯏꯖꯒ? ꯑꯁ, ꯀꯔꯤ ꯋꯥꯔꯤ ꯁꯥꯟꯅꯔꯤꯅꯣ? ꯁꯠ, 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 ꯇꯝꯃꯨꯅꯦ ꯅꯪꯕꯣ꯫ ꯅꯨꯄꯤꯗꯧꯅ ꯀꯣꯠꯊ ꯀꯣꯠꯊꯅ ꯂꯩꯇ꯭ꯔꯁꯨ꯫ ꯑꯣ, ꯍꯣꯔꯦꯟꯗꯣ ꯂꯥꯏꯖꯈꯣꯏꯗꯅꯦ ꯆꯥꯛ ꯆꯥꯅꯗꯧꯔꯤꯌꯦ꯫ ꯃꯗꯨꯗ ꯊꯣꯏꯕꯁꯨ ꯌꯥꯎꯗꯧꯔꯤ ꯃꯥꯜꯂꯦ꯫ ꯊꯣꯏꯕꯁꯨ? ꯏꯇꯥꯎ, ꯊꯣꯏꯕꯒ ꯂꯥꯏꯖꯒꯁꯤ ꯀꯣꯏꯅꯕ ꯃꯥꯜꯂꯤꯗ ꯑꯩꯗꯤ꯫ ꯃꯗꯨꯒꯤ ꯊꯣꯏꯕꯗꯨꯅ ꯑꯩꯒꯤ ꯂꯝꯕꯤꯗ ꯑꯁꯨꯛ ꯌꯥꯝꯅ ꯌꯦꯠꯂꯤꯁꯦ ꯀꯩꯒꯤꯅꯣ, ꯏꯇꯥꯎ? ꯐꯩ, ꯏꯇꯥꯎ꯫ ꯃꯣꯏ ꯆꯥꯛ ꯆꯥꯅꯅꯤ ꯍꯥꯏꯕ ꯅꯠꯇ꯭ꯔꯣ? ꯍꯦꯔꯥ, ꯇꯥꯈꯠꯄ ꯑꯩ ꯂꯩꯔꯤꯉꯩꯗ ꯆꯥꯛ ꯆꯥꯅꯕ, ꯑꯗꯨꯁꯨ ꯊꯣꯏꯕ ꯌꯥꯎꯔꯒ, ꯑꯣꯏꯊꯣꯛꯇꯕꯅꯤ꯫ ꯏꯝꯄꯣꯁꯤꯕꯜ! ꯏꯝꯄꯣꯁꯤꯕꯜ! ꯏꯇꯥꯎ, ꯀꯔꯤ ꯇꯧꯗꯣꯏꯅꯣ? ꯑꯩꯉꯣꯟꯗꯁꯨ ꯈꯔ ꯈꯪꯍꯜꯂꯨꯗꯅ꯫ ꯏꯇꯥꯎ, ꯉꯥꯏꯕꯗ ꯀꯜꯂꯨ꯫ ꯌꯦꯡꯕꯗ ꯀꯜꯂꯨ, ꯏꯇꯥꯎ꯫